ꯒꯚꯔꯟꯃꯦꯟꯠꯁꯤꯅ ꯊꯣꯛꯍꯜꯂꯤꯕ ꯅꯠꯇ꯭ꯔꯥ? ꯒꯚꯔꯟꯃꯦꯟꯠꯁꯤꯗ ꯂꯃꯟ ꯈꯨꯝꯒꯗꯕ꯫ ꯌꯦꯁ꯫ ꯂꯃꯟ ꯈꯨꯝꯒꯗꯕꯅꯦ, ꯒꯚꯔꯟꯃꯦꯟꯠ ꯄꯥꯏꯔꯤꯕꯁꯦ ꯍꯥꯠꯁꯦ ꯍꯥꯏꯕ ꯅꯠꯇꯦꯀꯣ꯫ ꯉꯁꯥꯏ ꯁꯔꯠꯅꯁꯨ ꯍꯥꯏꯈ꯭ꯔꯦ, military crackdown, whoever act of terrorism ꯇꯧꯔꯤꯕꯗꯣ, ꯑꯩꯈꯣꯏꯅ ꯍꯧꯖꯤꯛꯇꯤ ꯂꯣꯏꯅꯃꯛ ꯑꯁꯦ ꯁ꯭ꯋꯥꯏꯗ ꯒꯚꯔꯟꯃꯦꯟꯠ ꯑꯁꯤ ꯕꯤꯖꯦꯄꯤꯅꯥꯏꯖꯦꯁꯟ ꯇꯧꯗꯅꯀꯣ, ꯂꯣꯏꯅꯃꯛ ꯑꯁꯤꯗ ꯌꯨꯅꯤꯚꯔꯁꯤꯇꯤꯗ ꯚꯥꯏꯁ ꯆꯥꯟꯁꯦꯂꯔ ꯈꯟꯕꯗ, ꯖꯖ ꯍꯥꯞꯄꯗ, ꯀꯃꯤꯁꯟ ꯇꯧꯕꯗ, RSSꯅꯒ ꯃꯔꯤ ꯂꯩꯅꯕ, ꯑꯗꯒꯤ ꯁꯦꯟꯇ꯭ꯔꯦꯜ ꯌꯨꯅꯤꯚꯔꯁꯤꯇꯤ ꯄꯨꯝꯅꯃꯛꯇ MA ꯇꯝꯕꯗ, ꯂꯥꯏꯔꯤꯛ ꯇꯝꯕꯗ ꯑꯩꯈꯣꯏꯒꯤ BJP ꯔꯣꯝꯒꯤ ꯋꯥꯈꯜ ꯆꯦꯟꯕ ꯃꯤꯑꯣꯏꯅ ꯑꯦꯄ꯭ꯔꯣꯆ ꯇꯧꯔꯒ ꯇꯧꯗ꯭ꯔꯗꯤ ꯌꯥꯗꯕꯒꯤ ꯐꯤꯕꯝ ꯑꯃꯗ ꯂꯥꯛꯑꯦꯕ꯫ ꯌꯦꯁ꯫ ꯏꯚꯟ ꯁꯨꯄ꯭ꯔꯤꯝ ꯀꯣꯔꯠ ꯐꯥꯎꯕ ꯃꯑꯣꯡ ꯑꯃ ꯇꯧꯔꯦ, ꯀꯄꯤꯜ ꯁꯤꯕꯜꯅ ꯍꯥꯏꯔꯦꯗꯅ, ꯃꯥꯅ BJP ꯄꯟꯗꯕꯩ ꯋꯥꯅꯤ꯫ ꯋꯥꯇꯦꯚꯔ ꯒꯚꯔꯟꯃꯦꯟꯠꯅ ꯍꯥꯏꯕꯁꯦ, ꯃꯁꯤ ꯑꯆꯨꯝꯕꯅꯤ ꯍꯥꯏꯗꯅ ꯀꯣꯔꯠ ꯄꯨꯝꯅꯃꯛ ꯑꯁꯤꯗ ꯁꯨꯄ꯭ꯔꯤꯝ ꯀꯣꯔꯠ ꯐꯥꯎꯕ ꯌꯧꯔꯦ꯫ ꯑꯩꯈꯣꯏꯒꯤ ꯍꯥꯏ ꯀꯣꯔꯠ ꯐꯥꯎꯕ ꯌꯧꯔꯦ ꯍꯥꯏꯅꯔꯤꯕꯁꯤꯅꯤ꯫ ꯄꯕ꯭ꯂꯤꯛ ꯏꯟꯇꯔꯦꯁ ꯂꯤꯇꯤꯒꯦꯁꯟ ꯑꯃ ꯊꯥꯕꯗ ꯃꯁꯤ ꯍꯦꯛꯇ ꯂꯧꯕꯗꯨ ꯅꯣꯇꯤꯁ ꯏꯁꯨ ꯑꯃ ꯇꯧꯅꯕ ꯍꯣꯠꯅꯕꯗ ꯒꯚꯔꯟꯃꯦꯟꯠꯀꯤ ꯂꯦꯞꯄꯤꯕꯁꯤꯅ ꯑꯀꯟꯕ ꯐꯪꯅ ꯍꯦꯛꯇ ꯌꯦꯠꯄ꯫ ꯑꯗꯨꯗꯒꯤ ꯀꯩꯅꯣ ꯅꯣꯇꯤꯁ ꯑꯃ ꯏꯆꯝ ꯆꯝꯅ ꯏꯁꯨ ꯇꯧꯒꯗꯕ ꯐꯥꯎꯗ ꯃꯗꯨ ꯌꯥꯍꯟꯅꯤꯡꯗꯕ, ꯈꯣꯠꯅꯅꯤꯡꯗꯕ꯫ ꯑꯗꯨꯗꯒꯤ ꯇ꯭ꯔꯣꯡꯂꯥꯎꯕꯤꯒꯤ ꯀꯦꯁ ꯖꯨꯗꯤꯁꯤꯌꯦꯜ ꯏꯟꯀ꯭ꯋꯥꯏꯔꯤ ꯇꯧ, CRPFꯅ ꯀꯥꯞꯄ ꯀꯥꯏꯕꯁꯤꯗ ꯑꯉꯛꯄ ꯐꯪꯅ ꯌꯦꯠꯅꯔꯒ ꯀꯣꯟꯊꯪꯗ ꯀꯟꯅ ꯑꯩꯈꯣꯏꯅ ꯌꯦꯠꯃꯟꯕꯗꯒꯤ ꯅꯣꯇꯤꯁ ꯐꯥꯎꯗꯤ ꯏꯁꯨ ꯇꯧꯕ, ꯑꯗꯨꯐꯥꯎꯗ ꯌꯦꯠꯅꯕ ꯍꯣꯠꯅꯕ꯫ Then ꯉꯁꯤꯁꯦ ꯁꯨꯖꯥꯇꯥꯅ ꯊꯥꯕ ꯂꯝꯕꯤ ꯆꯠꯄꯒꯤ ꯊꯥ 6-7 ꯁꯨꯔꯕꯅꯤ꯫ ꯃꯗꯨꯁꯨ ꯁꯨꯄ꯭ꯔꯤꯝ ꯀꯣꯔꯠꯇ ꯑꯗꯨ ꯇꯧꯔꯤ, ꯑꯗꯥ ꯇꯧꯔꯤꯀꯣ꯫ ꯀꯣꯔꯠꯇ ꯂꯩꯕꯅꯤꯅ ꯑꯗꯨꯕꯨꯗꯤ ꯀꯟꯅ ꯍꯥꯏꯕ ꯌꯥꯗ꯭ꯔꯦ꯫ ꯃꯑꯣꯡ ꯑꯃ ꯅꯠꯇ꯭ꯔꯒ ꯑꯃꯗ ꯌꯩꯊꯣꯛꯇꯅ ꯖꯨꯟ 10 ꯌꯧꯈ꯭ꯔꯦꯕ꯫ ꯌꯦꯁ꯫ ꯑꯗꯨꯅꯗꯤ ꯍꯧꯖꯤꯛꯀꯤ ꯂꯩꯔꯤꯕ ꯐꯤꯕꯝꯁꯤꯗꯅꯦ꯫ ꯑꯩꯅ ꯁꯨꯝ ꯌꯦꯡꯕꯗ ꯁꯔꯀꯥꯔꯁꯦ BJPꯅ ꯁꯥꯁꯣꯟ ꯄꯥꯏꯕꯁꯤꯃꯗꯤ ꯌꯥꯝ ꯁꯥꯊꯤꯅ ꯃꯅꯤꯄꯨꯔꯒꯤꯗꯤ ꯆꯨꯝꯗ꯭ꯔꯦ꯫ ꯌꯦꯁ꯫ ꯀꯣꯡꯒ꯭ꯔꯦꯁꯅ ꯄꯥꯏꯔꯒ ꯁꯨꯃꯥꯏꯅ ꯇꯧꯔꯝꯃꯁꯨ ꯍꯥꯏꯅꯤꯀꯣ꯫ ꯑꯇꯩ ꯗꯣꯜ ꯄꯨꯝꯅꯃꯛꯇ ꯇꯧꯕꯒ ꯐꯠꯇ꯭ꯔꯦ ꯍꯥꯏꯔꯤꯕ ꯀꯣꯡꯒ꯭ꯔꯦꯁꯅ ꯇꯧꯕꯒ ꯑꯗꯨꯅ ꯇꯧꯕꯒ ꯍꯧꯖꯤꯛꯀꯤ ꯔꯤꯖꯤꯝꯁꯦ ꯃꯁꯤ ꯃꯑꯣꯡ ꯇꯥꯗꯦ꯫ ꯗꯦꯃꯣꯀ꯭ꯔꯦꯁꯤ ꯇꯧꯗꯦ꯫ ꯌꯦꯁ꯫ ꯂꯣꯗ ꯏꯟꯗꯦ꯫ BJP national party, ꯅꯦꯁꯅꯦꯜꯒꯤ ꯂꯤꯗꯔꯁꯤꯞꯅ, ꯋꯥꯇꯦꯚꯔ ꯅꯦꯁꯅꯦꯜ ꯂꯤꯗꯔꯁꯤꯞꯅ ꯈꯟꯕꯗꯣ, ꯏꯚꯟ ꯑꯩ ꯆꯥꯛ ꯆꯥꯒꯦ ꯍꯥꯏꯅ ꯃꯟꯇ꯭ꯔꯤ ꯑꯃ, ꯃꯟꯗꯣꯜ ꯑꯃꯅ ꯇꯧꯕꯗ ꯁꯦꯟꯇꯔꯅ ꯌꯥꯗ꯭ꯔꯗꯤ ꯅꯪ ꯉꯁꯤꯒꯤꯗꯤ ꯆꯥꯛ ꯆꯥꯒꯅꯨ ꯍꯥꯏꯔꯒ ꯌꯥꯗꯧꯔꯤꯑꯕ꯫ ꯌꯦꯁ꯫ ꯑꯗꯣ ꯄꯥꯕꯨꯡ, ꯍꯧꯖꯤꯛ ꯑꯗꯨꯅ ꯄꯨꯝꯂꯣꯏ ꯂꯣꯏꯕ ꯄꯣꯠ ꯑꯃ ꯑꯣꯏꯔꯦꯕ ꯑꯩꯈꯣꯏꯁꯦ꯫ ꯍꯥꯏꯔꯣ꯫ ꯍꯧꯖꯤꯛ ꯍꯧꯖꯤꯛꯁꯤ ꯑꯩꯈꯣꯏꯒꯤ ꯑꯣꯅꯔꯦꯕꯜ ꯍꯣꯝ ꯃꯤꯅꯤꯁꯇꯔꯅ ꯑꯩꯈꯣꯏꯒꯤ ꯃꯥꯅ ꯍꯥꯏꯗꯣꯛꯈꯤꯕ ꯋꯥꯐꯝ ꯑꯃꯗ 2029 ꯐꯥꯎꯕꯗ ꯅꯣꯔꯠ ꯏꯁꯇꯒꯤ ꯑꯩꯈꯣꯏꯒꯤ ꯃꯤꯂꯤꯇꯦꯟꯁꯤꯡ, ꯑꯩꯈꯣꯏꯒꯤ ꯂꯥꯜꯍꯧꯕꯁꯤꯡ ꯃꯨꯊꯠꯀꯅꯤ ꯍꯥꯏꯕꯒꯤ ꯄꯥꯟꯗꯝ ꯑꯃꯈꯛꯇꯤ ꯂꯥꯎꯊꯣꯛꯈꯤꯕ ꯂꯩ꯫ ꯍꯥꯏꯔꯤꯕ ꯂꯥꯎꯊꯣꯛꯈꯤꯕ ꯋꯥꯐꯝꯁꯤ ꯃꯅꯤꯄꯨꯔꯒꯤ ꯑꯣꯏꯅꯗꯤ ꯍꯧꯖꯤꯛ ꯍꯧꯖꯤꯛ ꯗꯔꯀꯥꯔ ꯂꯩꯔꯕ꯭ꯔꯥ? ꯁꯤꯒꯨꯝꯕ ꯇꯦꯔꯣꯔꯤꯖꯝꯒꯤ ꯑꯦꯛ ꯇꯧꯔꯤꯕ ꯃꯤꯑꯣꯏꯁꯤꯡ ꯐꯥꯕ ꯉꯝꯗꯅ ꯂꯩꯔꯤꯕ ꯐꯤꯕꯝꯁꯤ ꯍꯣꯝ ꯃꯤꯅꯤꯁꯇꯔꯅꯁꯨ ꯐꯣꯡꯗꯣꯛꯂꯤꯕ ꯋꯥꯐꯝ ꯆꯞ ꯆꯥꯅ ꯍꯧꯖꯤꯛ ꯑꯗꯨꯝ ꯃꯇꯝ ꯑꯣꯏꯔꯕ꯭ꯔꯥ? ꯄꯥꯕꯨꯡ ꯁꯔꯠꯅꯁꯨ ꯍꯧꯖꯤꯛ ꯍꯥꯏꯕꯤꯔꯤꯕ ꯆꯞ ꯆꯥꯕ ꯋꯥꯔꯣꯏꯁꯤꯟ ꯑꯃ ꯄꯨꯔꯛꯅꯕ ꯍꯣꯠꯅꯕꯗ ꯑꯗꯣ ꯑꯩꯈꯣꯏ ꯄꯤꯁꯀꯤ ꯋꯥꯔꯤ ꯁꯥꯟꯅꯕꯗꯨꯗꯤ ꯃꯇꯥꯡꯁꯤ ꯆꯥꯗ꯭ꯔꯦ꯫ ꯍꯧꯖꯤꯛꯇꯤ ꯆꯞ ꯆꯥꯅ ꯂꯣꯏꯁꯤꯟꯅꯕꯒꯤ ꯈꯣꯡꯊꯥꯡ ꯑꯃ ꯊꯥꯡꯕ ꯑꯗꯨꯝ ꯗꯔꯀꯥꯔ ꯂꯩ꯫ ꯀꯃꯥꯏꯅ ꯌꯦꯡꯕ? ꯍꯨꯏ ꯑꯉꯥꯎꯕꯒꯤ ꯂꯝꯆꯠ ꯆꯠꯄ, ꯑꯦꯛꯠ ꯑꯣꯐ ꯇꯦꯔꯣꯔꯤꯖꯝ ꯆꯠꯄ ꯑꯗꯨꯗꯤ ꯊꯤꯡꯒꯦ ꯍꯥꯏꯗ꯭ꯔꯒ, ꯀꯨꯀꯤꯒꯤ ꯀꯥꯡꯕꯨꯗꯅꯤꯀꯣ, ꯀꯨꯀꯤ ꯂꯣꯏꯅꯃꯛ ꯍꯥꯏꯔꯣꯏ꯫ ꯀꯨꯀꯤꯒꯤ ꯃꯅꯤꯄꯨꯔ ꯊꯨꯒꯥꯏꯕ ꯄꯥꯝꯕ, ꯏꯟꯗꯤꯌꯥ ꯊꯨꯒꯥꯏꯕ ꯄꯥꯝꯕ, ꯃꯄꯥꯟꯗꯒꯤ ꯆꯪꯉꯛꯄꯁꯤꯡꯒ ꯂꯧꯇꯨꯅꯔꯒ ꯑꯦꯛꯠ ꯑꯣꯐ ꯇꯦꯔꯣꯔꯤꯖꯝ ꯃꯩꯇꯩ ꯍꯥꯠꯂꯒ ꯁꯦꯄꯔꯦꯠ ꯑꯦꯗꯃꯤꯅꯤꯁꯇ꯭ꯔꯦꯁꯟ ꯇꯥꯟꯕ, ꯑꯗꯨꯗꯒꯤ ꯍꯦꯟꯗꯣꯛꯇꯅ ꯅꯥꯒꯥ ꯍꯥꯠꯀꯠꯂꯛꯑꯒ ꯃꯣꯏꯒꯤ ꯁꯨꯝ ꯐꯤꯔꯤꯡꯒꯤ ꯂꯝꯂꯧꯗꯧꯅ ꯁꯨꯝ ꯆꯪꯁꯤꯜꯂꯒ ꯇꯧꯔꯤꯕ ꯑꯗꯨꯒꯨꯝꯕ ꯑꯉꯥꯎ ꯑꯐꯩ ꯑꯦꯛꯠ ꯑꯣꯐ ꯇꯦꯔꯣꯔꯤꯖꯝꯗꯨꯅ ꯑꯁꯨꯝ ꯌꯥꯍꯟꯒꯦ꯫ ꯑꯗꯨꯒ ꯃꯔꯩꯄꯥꯛ, ꯃꯅꯤꯡ ꯇꯝꯕ ꯂꯩꯄꯥꯛ ꯑꯃ ꯑꯣꯏꯔꯝꯕ ꯃꯅꯤꯄꯨꯔ, 1949ꯒꯤ ꯃꯃꯥꯡꯗ ꯃꯅꯤꯡ ꯇꯝꯕ, ꯃꯔꯣꯝꯗꯣꯝ ꯂꯦꯞꯄ, for the last 2000 years ꯑꯁꯤ ꯂꯩꯔꯛꯏꯕ ꯑꯁꯤ ꯚꯥꯔꯠꯅ, ꯃꯣꯏ ꯅꯍꯥꯔꯣꯟꯅ ꯍꯥꯏꯕꯒꯤ ꯋꯥꯅꯤꯀꯣ, ꯚꯥꯔꯠꯅ ꯅꯝꯗꯅ ꯑꯔꯥꯟꯕ ꯃꯔꯖꯔ ꯑꯦꯒ꯭ꯔꯤꯃꯦꯟꯒꯤ ꯃꯈꯥꯗ ꯄꯨꯟꯁꯤꯟꯈ꯭ꯔꯒ ꯑꯅꯦꯝꯕ ꯊꯥꯛꯇ ꯆꯍꯤ 23, 1949ꯒꯤ 15 ꯑꯣꯛꯇꯣꯕꯔꯗꯒꯤ 21st ꯑꯥꯒꯁ, ꯀꯩꯅꯣꯗ, ꯖꯅꯋꯥꯔꯤ ꯑꯁꯤꯗ 72ꯗ ꯍꯧꯖꯤꯛꯀꯤ ꯁ꯭ꯇꯦꯠꯍꯨꯗ ꯐꯪꯕꯅꯦꯕ꯫ ꯆꯍꯤ 23ꯗꯤ ꯁꯦꯀꯦꯟ ꯀ꯭ꯂꯥꯁ, ꯊꯥꯔꯠ ꯀ꯭ꯂꯥꯁꯇ ꯊꯝꯕ꯫ ꯃꯔꯨꯞ ꯑꯣꯏꯅꯁꯨ ꯏꯟꯗꯤꯌꯥꯁꯨ ꯑꯆꯧꯕ ꯃꯅꯤꯡ ꯇꯝꯕ ꯂꯩꯄꯥꯛ ꯑꯃꯅꯤ꯫ ꯃꯅꯤꯄꯨꯔꯅ ꯅꯤꯡꯊꯧ ꯄꯥꯟꯖꯔꯕꯁꯨ ꯃꯅꯤꯡ ꯇꯝꯕ ꯃꯆꯥ ꯑꯃꯅꯤ꯫ ꯑꯗꯣ ꯑꯩꯈꯣꯏꯅꯤ ꯇꯤꯟꯁꯤꯟꯅꯁꯤ, ꯕꯟꯙꯨ ꯕꯨꯙꯆꯟꯗ꯭ꯔ, ꯑꯩꯈꯣꯏ ꯇꯤꯟꯁꯤꯟꯅꯁꯤ ꯍꯥꯏꯅ ꯄꯇꯦꯜꯅ ꯍꯥꯏꯔꯦ꯫ ꯑꯗꯨꯗꯤ ꯐꯔꯦ ꯐꯔꯦ, ꯃꯇꯝꯗ ꯈꯪꯗꯕꯅꯤꯅ ꯀꯤꯕꯣꯏ ꯈꯪꯕꯣꯏ ꯑꯩꯈꯣꯏ ꯅꯨꯡꯉꯥꯏꯅ ꯊꯝꯕꯤꯅꯤ ꯍꯥꯏꯅ ꯀꯣꯛ ꯌꯥꯊꯣꯛꯎꯔꯦ꯫ ꯃꯥꯟꯅꯕ ꯊꯥꯛꯇ ꯊꯝꯗ꯭ꯔꯦ꯫ ꯃꯈꯥꯁꯤꯗ ꯇꯨꯝꯃꯣ ꯅꯪꯗꯤ ꯄꯥꯔꯁꯤꯗ, ꯑꯩꯅ ꯃꯊꯛꯇ ꯇꯨꯝꯒꯦ ꯍꯥꯏꯔꯒ ꯆꯍꯤ 23 ꯂꯩꯔꯒ, "ꯑꯣ, ꯂꯥꯛꯑꯣ, ꯂꯥꯛꯑꯣ, ꯅꯪꯁꯨ ꯁ꯭ꯇꯦꯠꯀꯤ ꯐꯝꯐꯝꯗ ꯐꯝꯃꯔꯣ, 18ꯁꯨꯕ ꯁ꯭ꯇꯦꯠ ꯑꯣꯏꯔꯣ" ꯍꯥꯏꯗꯅ ꯇꯧꯕꯅꯦꯕ꯫ ꯑꯗꯨꯒꯨꯝꯕꯒꯤ ꯄꯣꯠ ꯑꯃꯗ ꯑꯩꯈꯣꯏꯕꯨ ꯌꯥꯝꯅ ꯍꯟꯊꯅ ꯌꯦꯡꯉꯛꯏꯕ ꯈꯣꯠꯂꯛꯏꯕ ꯄꯣꯠ ꯑꯁꯤꯒꯤ ꯃꯊꯛꯇ, for the last 3 years ꯑꯁꯤ ꯃꯅꯤꯄꯨꯔꯁꯦ ꯏꯟꯗꯤꯌꯥꯒꯤ ꯃꯈꯥꯗ ꯂꯩꯕ ꯅꯠꯇꯕꯗꯧꯅ ꯌꯥꯝꯅ ꯂꯥꯛꯆꯈ꯭ꯔꯦꯗ꯫ ꯑꯩꯈꯣꯏꯒꯤꯁꯤꯗ ꯃꯤ ꯑꯃꯠꯇ ꯂꯩꯇꯕ꯭ꯔꯥ, ꯑꯩꯁꯨ ꯃꯤ ꯅꯠꯇꯕ꯭ꯔꯥ ꯍꯥꯏꯅ ꯈꯜꯂꯦ꯫ ꯀꯩꯒꯤꯅꯣꯗ ꯂꯥꯎꯔꯤꯕ ꯈꯣꯡꯉꯤꯕꯁꯤ ꯌꯧꯗ꯭ꯔꯦ꯫ ꯈꯤꯇꯪ ꯇꯧꯔꯒ ꯅꯪꯒꯤꯗꯣ ꯀꯟꯃꯜꯂꯦꯅ ꯁ꯭ꯋꯥꯏꯗ ꯇꯧ ꯂꯩꯔꯦꯕ꯫ ꯑꯩꯈꯣꯏꯗꯤ ꯚꯥꯔꯠ ꯁꯔꯀꯥꯔ, ꯅꯪꯒꯤ ꯃꯣꯗꯤꯗꯣ ꯃꯅꯥꯀꯣꯡꯗꯨꯗ ꯇꯥꯅꯅꯕ ꯀꯔꯤ ꯋꯥꯍꯩ ꯇꯧꯔꯒ ꯐꯠꯇꯕ ꯂꯣꯟꯗꯥ ꯇꯧꯔꯒ ꯆꯩꯕꯃꯛꯇꯤ ꯐꯠꯇꯦꯀꯣ꯫ ꯑꯗꯨ ꯃꯤ ꯔꯥꯍꯨꯜ ꯒꯥꯟꯙꯤ ꯍꯣꯏꯗꯤ ꯍꯥꯏꯔꯤꯕꯅꯤ, ꯑꯩꯈꯣꯏꯒꯤ "ꯄ꯭ꯔꯙꯥꯟ ꯃꯟꯇ꯭ꯔꯤ ꯆꯣꯔ ꯍꯦ" ꯍꯥꯏꯔꯤꯕꯅꯦꯕ꯫ ꯑꯗꯨ ꯑꯩꯈꯣꯏꯁꯨ ꯍꯥꯏꯕꯕꯨꯗꯤ ꯌꯥꯗꯣꯏꯅꯦ, ꯑꯩꯈꯣꯏꯗꯤ ꯑꯗꯨꯃꯛꯇꯤ ꯍꯥꯏꯅꯤꯡꯗꯦꯕ꯫ ꯑꯗꯨꯅ ꯃꯅꯤꯄꯨꯔꯅ ꯍꯥꯏꯕꯁꯤꯗ ꯃꯅꯤꯄꯨꯔꯒꯤ ꯑꯉꯥꯡ ꯃꯆꯥ ꯊꯥ 5ꯗ ꯉꯥꯏꯕ ꯑꯉꯥꯡ, ꯆꯍꯤ 5ꯗ ꯉꯥꯏꯕ ꯑꯉꯥꯡꯗꯣ ꯃꯤ ꯅꯠꯇꯦ꯫ ꯄꯍꯜꯒꯥꯝꯗ 22 ꯃꯤꯅꯠꯁ ꯍꯤꯟꯗꯨ 26 ꯐꯣꯔꯦꯅꯔ ꯑꯃꯅ ꯌꯥꯎꯔꯒ, ꯑꯗꯨꯗ ꯄꯍꯜꯒꯥꯝꯒꯤ ꯇꯦꯔꯣꯔꯤꯁꯁꯤꯡꯗꯨꯅ ꯅꯨꯄꯤꯗꯤ ꯈꯟꯗꯣꯛꯑꯦꯕ꯫ "ꯑꯩ, ꯅꯣꯏ ꯃꯣꯗꯤꯗ ꯇꯝꯖꯧ, ꯅꯨꯄꯤꯒ ꯑꯉꯥꯡꯒꯗ ꯑꯩꯈꯣꯏ ꯈꯨꯠ ꯊꯥꯗꯦ, ꯑꯩꯈꯣꯏ ꯇꯦꯔꯣꯔꯤꯁ ꯑꯣꯏꯔꯁꯨ" ꯍꯥꯏꯔꯒ ꯍꯥꯠꯂꯦ꯫ ꯃꯣꯏ ꯍꯥꯠꯂꯤꯕꯗꯨ ꯑꯩꯈꯣꯏ ꯀꯟꯗꯦꯝ ꯇꯧꯏꯀꯣ꯫ ꯑꯗꯨꯒꯤꯗꯃꯛꯇ ꯃꯣꯗꯤꯅ ꯑꯔꯩꯕ ꯎꯄꯥꯏ ꯁꯤꯖꯤꯟꯅꯗꯅ ꯄꯥꯀꯤꯁꯇꯥꯟꯗ ꯇ꯭ꯔꯦꯟ ꯇꯧꯕꯅꯦ ꯑꯗꯨꯅ ꯄꯥꯀꯤꯁꯇꯥꯟꯗ ꯏꯁꯤꯡ ꯄꯤꯗꯅꯕ ꯈꯣꯠꯇꯅꯕ, ꯀꯩꯅꯣꯗꯒꯤ ꯆꯦꯟꯊꯔꯛꯏꯕꯅꯤꯀꯣ꯫ ꯏꯁꯤꯡꯒꯤ ꯂꯝꯕꯤꯒ ꯊꯤꯡꯗꯅ ꯈꯣꯠꯇꯅ ꯑꯉꯛꯄ ꯐꯪꯅ ꯃꯤꯅꯤꯠ 22ꯗ ꯃꯣꯏ ꯃꯌꯥꯝꯗꯣ ꯐꯥꯒꯠꯇꯅ ꯕꯤꯆꯥꯔ ꯆꯠꯊꯗꯅ ꯍꯧꯖꯤꯛ ꯍꯌꯦꯡ ꯍꯪꯆꯤꯠ ꯍꯥꯏꯗꯣꯛꯄꯒꯤ ꯐꯤꯕꯝꯗ ꯂꯩꯈ꯭ꯔꯦ꯫ ꯑꯗꯣ ꯑꯗꯨꯒꯤ ꯐꯤꯕꯝꯁꯤꯗ ꯇꯧꯔꯦꯕ꯫ ꯑꯗꯨ ꯑꯣꯏꯔꯗꯤ ꯏꯟꯗꯤꯌꯥꯒꯤ ꯐꯤꯕꯝ ꯄꯦꯟꯗꯕꯁꯤꯗ ꯏꯟꯗꯤꯌꯥ ꯄꯨꯝꯅꯃꯛꯇ ꯍꯧꯖꯤꯛ ꯑꯉꯥꯡ ꯐꯩꯗꯤ ꯃꯥꯜꯂꯒꯁꯨ ꯀ꯭ꯔꯣꯀꯣꯁ ꯖꯅꯇꯥ ꯄꯥꯔꯇꯤ ꯍꯥꯏꯗꯅ ꯃꯩꯇꯩꯂꯣꯟꯗ ꯍꯥꯏꯔꯒ ꯈꯔꯃꯤꯒꯤ ꯄ꯭ꯔꯖꯥꯒꯤ ꯄꯥꯔꯇꯤ ꯍꯥꯏꯅ ꯑꯃ ꯊꯣꯔꯛꯑꯦꯕ꯫ ꯐꯥꯒꯤ ꯃꯥꯜꯂꯨꯔꯦ, ꯍꯞꯇꯥ ꯑꯃ ꯁꯨꯔꯦ꯫ ꯑꯗꯨ ꯃꯤ ꯂꯥꯈ 2 ꯃꯦꯝꯕꯔꯁꯤꯞ ꯑꯣꯏꯔꯦꯌꯦ꯫ ꯑꯗꯨꯒ ꯉꯁꯥꯏ ꯃꯤꯔꯥꯖꯅ ꯍꯥꯏꯔꯝꯕꯗ ꯏꯟꯁꯇꯥꯒ꯭ꯔꯥꯝꯗ 14 ꯃꯤꯂꯤꯌꯟ ꯌꯧꯈ꯭ꯔꯦ꯫ 20 ꯀ꯭ꯔꯣꯔ ꯌꯧꯋꯦ ꯍꯥꯏꯕ꯫ BJPꯅ 12 ꯀ꯭ꯔꯣꯔ ꯍꯥꯏꯕ꯫ ꯃꯥ ꯏꯟꯁꯇꯥꯒ꯭ꯔꯥꯝꯗ ꯃꯁꯤ ꯁꯞꯄꯣꯔꯠ ꯇꯧꯕꯁꯦ, ꯁꯤ ꯍꯦꯟꯒꯠꯈ꯭ꯔꯕꯅꯦꯕ꯫ ꯁꯦ ꯐꯥꯒꯤ ꯅꯠꯇꯦ, ꯑꯣꯏꯕ ꯑꯣꯏꯈ꯭ꯔꯕꯅꯦꯕ꯫ ꯃꯅꯤꯄꯨꯔꯗ ꯁꯤ ꯂꯥꯛꯑꯣꯏ ꯍꯥꯏꯅꯤꯡꯉꯥꯏ ꯂꯩꯇꯦ꯫ ꯍꯧꯖꯤꯛ ꯌꯨꯠ ꯃꯌꯥꯝ ꯑꯃ ꯈꯔꯕꯨ ꯄꯟꯒꯦꯅꯦ꯫ YAM ꯍꯥꯏꯗꯅ ꯌꯨꯠ ꯀꯥꯡꯕꯨ ꯑꯃ, ꯃꯣꯏ 14,000, 15,000ꯒꯤ ꯕꯣꯠ ꯍꯤꯜꯁ ꯑꯦꯟ ꯄ꯭ꯂꯦꯟ ꯑꯃ ꯇꯧꯔꯤ꯫ ꯑꯇꯣꯞꯄ ꯀꯥꯡꯕꯨ ꯑꯃꯒꯤ ꯇꯧꯔꯤ, ꯐꯤꯂꯝ ꯇꯧꯕꯒꯤ ꯑꯃ ꯇꯧꯔꯤ ꯍꯥꯏꯔꯤꯕ ꯃꯌꯥꯝꯁꯦ ꯄꯨꯟꯁꯤꯜꯂꯔꯒ ꯖꯨꯟꯒꯤ ꯇꯪꯈꯥꯏ ꯁ꯭ꯋꯥꯏꯗ ꯑꯆꯧꯕ ꯐꯦꯁꯇꯤꯚꯦꯜ ꯑꯃ, ꯑꯩꯈꯣꯏ ꯌꯨꯠ ꯐꯣꯔ ꯆꯦꯟꯖ ꯍꯥꯏꯕꯗꯨꯒꯤ ꯃꯊꯛꯇ ꯑꯃꯨꯛ ꯌꯨꯠ ꯐꯣꯔ ꯄꯣꯂꯤꯇꯤꯀꯦꯜ ꯆꯦꯟꯖ ꯍꯥꯏꯗꯅ ꯔꯤꯖꯅꯦꯜ ꯄ꯭ꯂꯦꯠꯐꯣꯝ ꯑꯃ ꯂꯧꯕꯒꯤ ꯐꯤꯕꯝꯗ ꯂꯥꯛꯑꯦꯕ꯫ ꯑꯗꯨꯒꯨꯝꯕ ꯃꯑꯣꯡ ꯑꯃꯗ ꯆꯦꯟꯖ ꯇꯧꯕ ꯅꯠꯇ꯭ꯔꯗꯤ ꯍꯧꯖꯤꯛ ꯂꯩꯔꯤꯕ political A party, B party, C party, ꯅꯪꯅ ꯀꯥꯕꯗ ꯑꯩꯅ ꯑꯃꯨꯛ ꯀꯥꯕ ꯍꯥꯏꯗꯅ ꯏꯆꯝ ꯆꯝꯅ ꯇꯧꯔꯤꯕ ꯁ꯭ꯇꯥꯏꯜꯁꯦ, ꯃꯁꯤ ꯌꯥꯍꯟꯗꯅꯅꯕ ꯅꯍꯥꯔꯣꯜ ꯂꯥꯏꯔꯤꯛ ꯂꯥꯏꯁꯨ ꯍꯩꯕ ꯃꯌꯥꯝ ꯑꯃ ꯊꯣꯔꯛꯑꯒ ꯇꯧꯒꯗꯧꯔꯦꯕ꯫ ꯑꯗꯨ ꯅꯠꯇ꯭ꯔꯒꯗꯤ ꯃꯅꯤꯄꯨꯔ ꯀꯟꯕꯁꯤ ꯉꯝꯃꯔꯣꯏ꯫ We are all Indian. ꯑꯩꯈꯣꯏ ꯏꯟꯗꯤꯌꯥꯒꯤ ꯃꯥꯌꯣꯛꯇ ꯅꯠꯇꯦ, ꯏꯟꯗꯤꯌꯥ ꯒꯣꯔꯃꯦꯟꯒꯤ ꯃꯥꯌꯣꯛꯇꯗꯤ ꯂꯩꯕ ꯌꯥꯏ, ꯃꯅꯤꯄꯨꯔ ꯒꯣꯔꯃꯦꯟꯒꯤ ꯃꯥꯌꯣꯛꯇꯗꯤ ꯂꯩꯕ ꯌꯥꯏ, ꯏꯟꯗꯤꯌꯥꯒꯤ ꯃꯥꯌꯣꯛꯇꯗꯤ ꯂꯩꯕ ꯌꯥꯗꯦ, because we are all, ꯑꯩꯈꯣꯏ ꯌꯨꯅꯥꯏꯠ ꯇꯧꯈ꯭ꯔꯦ, 1949ꯗ ꯄꯨꯟꯈ꯭ꯔꯦ, ꯌꯥꯅꯤꯡꯒꯦꯔꯥ ꯌꯥꯅꯤꯡꯉꯣꯏꯔꯥ, ꯑꯩꯈꯣꯏꯅ ꯍꯥꯏꯔꯤꯕ ꯄꯨꯝꯅꯃꯛꯁꯦ ꯏꯟꯗꯤꯌꯥꯒꯤ ꯃꯥꯌꯣꯛꯇ ꯅꯠꯇꯦ, ꯑꯗꯨꯒꯨꯝꯕ ꯃꯅꯤꯄꯨꯔ ꯊꯨꯒꯥꯏꯕ ꯄꯥꯝꯕ ꯑꯗꯨꯒꯨꯝꯕ ꯄꯥꯔꯇꯤꯁꯤꯡꯗꯨꯒꯤ ꯃꯥꯌꯣꯛꯇꯅꯤ꯫ ꯃꯁꯤ ꯃꯤꯀꯞ ꯊꯣꯛꯍꯟꯅꯕ ꯉꯁꯥꯏꯒꯤ ꯏꯕꯦꯝꯃꯁꯤꯅ ꯍꯥꯏꯔꯤꯕ ꯂꯃꯟ ꯈꯨꯝꯕ ꯍꯥꯏꯔꯤꯗꯣ, ꯃꯥꯅ ꯑꯩꯕꯨ ꯍꯥꯠꯂꯗꯤ ꯑꯩꯅ ꯍꯥꯠꯀꯅꯤ ꯍꯥꯏꯕ ꯑꯗꯣꯝꯗ ꯅꯠꯇꯕ, ꯃꯥꯅ ꯑꯩꯕꯨ ꯌꯦꯡꯕꯤꯗ꯭ꯔꯕꯗꯤ ꯌꯦꯡꯍꯟꯒꯗꯕꯅꯤ꯫ ꯑꯩꯈꯣꯏ ꯃꯌꯥꯝ ꯄꯨꯟꯁꯤꯜꯂꯦꯔꯒ, ꯆꯤꯡꯃꯤ ꯇꯝꯃꯤ ꯃꯌꯥꯝ ꯄꯨꯟꯁꯤꯜꯂꯦꯔꯒ, ꯖꯨꯟ 18ꯒꯤ ꯗꯕꯜ, ꯖꯨꯟ 36, 36 ꯍꯥꯏꯗꯤ ꯇꯥꯔꯤꯛꯄꯨꯗꯤ ꯂꯩꯕ ꯅꯠꯇꯦꯀꯣ, 18ꯒꯤ ꯊꯧꯅꯥꯗꯣ, ꯃꯤꯍꯥꯠ ꯃꯤꯄꯨꯟ ꯇꯧꯕꯗꯨ ꯅꯠꯇꯕ, ꯑꯦꯁꯦꯝꯕ꯭ꯂꯤ ꯃꯩ ꯊꯥꯕꯗꯨꯗꯤ ꯅꯠꯇꯕ, ꯅꯦꯄꯥꯜ ꯇꯥꯏꯞꯁꯤꯗ ꯑꯩꯈꯣꯏ ꯈꯨꯇꯨꯝ ꯁꯤꯡꯉꯒ ꯑꯩꯈꯣꯏ ꯄꯨꯝꯅꯃꯛꯁꯦ ꯑꯃꯠꯇꯅꯤ, ꯏꯟꯗꯤꯖꯤꯅꯁ ꯄꯤꯄꯜꯁꯨ ꯑꯃꯠꯇꯅꯤ꯫ ꯑꯩꯈꯣꯏꯁꯦ part and parcel of India ꯑꯣꯏꯔꯤꯕꯁꯦ ꯅꯪꯅ ꯑꯣꯏꯍꯜꯂꯣꯏꯗꯧꯔꯤꯁꯤ ꯀꯔꯤꯒꯤꯅꯣ? ꯃꯤꯍꯥꯠꯄ ꯐꯥꯎ, ꯑꯥꯏꯟ ꯀꯥꯏꯅ ꯊꯕꯛ ꯆꯠꯄꯗꯨ ꯇꯧꯒꯅꯨ, ꯐꯖꯅ ꯁꯥꯁꯣꯟ ꯇꯧ ꯍꯥꯏꯕꯁꯤ ꯑꯀꯟꯕ ꯐꯣꯔꯁ ꯑꯃ ꯄꯤꯕꯒꯤ ꯗꯔꯀꯥꯔ ꯂꯩ꯫ ꯌꯦꯁ꯫ ꯀꯨꯀꯤꯁꯤꯡꯅ ꯑꯃꯗꯤ ꯅꯥꯒꯥꯁꯤꯡꯅ ꯃꯤꯑꯣꯏꯁꯤꯡ ꯐꯥꯖꯤꯟꯅꯔꯝꯕ ꯃꯤꯑꯣꯏ 14, 14 ꯁꯤꯟꯅꯈ꯭ꯔꯕ ꯃꯇꯨꯡꯗ, ꯅꯥꯒꯥꯒꯤ ꯁꯥꯏꯠꯇꯒꯤ ꯃꯤꯑꯣꯏ ꯇꯔꯨꯛ ꯑꯃ ꯁꯤꯟꯅꯔꯛꯇ꯭ꯔꯤ ꯍꯥꯏꯕꯒꯤ ꯀ꯭ꯂꯦꯝ, ꯑꯗꯨꯒ ꯀꯨꯀꯤꯒꯤ ꯁꯥꯏꯠꯇꯒꯤ ꯃꯤꯑꯣꯏ 14 ꯁꯤꯟꯅꯔꯛꯇ꯭ꯔꯤ ꯍꯥꯏꯕꯒꯤ ꯀ꯭ꯂꯦꯝ ꯂꯩꯔꯤ ꯍꯥꯏꯕ ꯇꯥꯔꯦ, ꯄꯥꯕꯨꯡ꯫ ꯑꯗꯨ ꯂꯩꯔꯤꯕ ꯐꯤꯕꯝꯁꯤꯗ ꯍꯧꯖꯤꯛꯁꯤ ꯅꯥꯒꯥꯒꯤ CSOꯁꯤꯡꯅꯁꯨ ꯃꯈꯣꯏ ꯁꯤꯈ꯭ꯔꯕꯁꯨ ꯑꯁꯤꯕ ꯍꯛꯆꯥꯡ ꯁꯤꯟꯅꯕꯤꯌꯨ, ꯑꯗꯨꯒ ꯀꯨꯀꯤꯒꯤ ꯁꯥꯏꯠꯇꯒꯤꯁꯨ ꯀꯨꯀꯤ ꯏꯟꯄꯤꯒꯨꯝꯕ, ꯑꯗꯨꯒ ꯀꯨꯀꯤꯖꯣ ꯀꯥꯎꯟꯁꯤꯜꯒꯨꯝꯕꯒꯤ ꯁꯥꯏꯠꯇꯒꯤꯁꯨ ꯍꯤꯡꯅ ꯅꯠꯇ꯭ꯔꯒ ꯁꯤꯅ ꯃꯈꯣꯏꯒꯤ ꯁꯤꯟꯅꯕꯤꯌꯨ ꯍꯥꯏꯕ ꯋꯥꯐꯝꯁꯤ ꯐꯣꯡꯗꯣꯛꯅꯔꯤ ꯍꯥꯏꯕ ꯇꯥꯔꯦ꯫ ꯑꯣꯏꯔꯛꯂꯤꯕ ꯐꯤꯕꯝꯁꯤ ꯄꯥꯕꯨꯡ ꯀꯃꯥꯏꯅ ꯌꯦꯡꯕꯤ? ꯀꯅꯥꯅ ꯀꯅꯥꯗ ꯗꯤꯃꯥꯟ ꯇꯧꯔꯤꯕꯅꯣ? ꯀꯅꯥꯅ ꯁꯤꯟꯅꯒꯗꯧꯔꯤꯕꯅꯣ? ꯌꯦꯁ꯫ ꯚꯨꯠꯅ ꯃꯤ ꯈꯔ ꯐꯥꯈꯤꯕ ꯄ꯭ꯔꯃꯥꯟ ꯑꯃꯅꯤꯀꯣ꯫ ꯃꯁꯛ ꯈꯪꯗꯕ ꯚꯨꯠꯅ ꯃꯤ ꯈꯔꯒꯤ, "ꯚꯨꯠ ꯕꯥꯕꯨ, ꯑꯩꯈꯣꯏꯒꯤ ꯃꯤꯗꯨ ꯁꯦꯟꯅꯕꯤꯌꯨ" ꯍꯥꯏꯗꯤ ꯚꯨꯠꯅ ꯇꯥꯒꯗ꯭ꯔꯥ? ꯁꯥ ꯀꯩꯅ ꯃꯤ ꯑꯃ ꯆꯦꯜꯂꯒ ꯄꯨꯈꯤꯕꯗꯣ, "ꯁꯥ ꯀꯩ ꯕꯥꯕꯨ, ꯃꯣꯏꯁꯤ ꯊꯥꯗꯣꯛꯄꯤꯔꯛꯎ" ꯍꯥꯏꯕꯁꯤ ꯇꯥꯒꯗ꯭ꯔꯥ? ꯇꯥꯔꯣꯏ꯫ ꯑꯗꯨꯗꯤ ꯌꯨꯝꯗ ꯑꯣꯏꯔꯒꯅ ꯁꯥꯗꯨ ꯂꯣꯏꯔꯤꯕ, ꯍꯨꯏꯗꯨ ꯂꯣꯏꯔꯤꯕ, ꯍꯧꯗꯣꯡꯗꯨ ꯂꯣꯏꯔꯤꯕ, ꯀꯩꯗꯨ ꯂꯣꯏꯔꯤꯕ, ꯂꯝꯍꯨꯏꯗꯨ ꯂꯣꯏꯔꯤꯕ ꯃꯄꯨ ꯑꯃ ꯂꯩꯔꯣꯏꯗ꯭ꯔꯥ? Government of India, Government of Manipur꯫ ꯃꯣꯏꯅ ꯍꯨꯏ ꯑꯉꯥꯎꯕ ꯂꯣꯏꯔꯒꯗꯤ ꯍꯨꯏ ꯑꯉꯥꯎꯕ ꯑꯁꯤꯅ ꯆꯤꯛꯇꯅ ꯃꯤ ꯑꯁꯨꯛ ꯃꯣꯏ 14 ꯑꯃ ꯑꯃꯨꯛ ꯊꯥꯗꯣꯔꯛꯑꯦ, ꯁꯣꯝꯒꯤ ꯑꯃꯨꯛꯁꯨ ꯊꯥꯗꯣꯔꯛꯑꯦ, ꯑꯗꯨꯒ ꯇꯔꯨꯛ ꯑꯃꯁꯨ ꯑꯃꯨꯛ ꯂꯩꯍꯧꯔꯦ, ꯁꯣꯝꯒꯤꯁꯨ ꯈꯔ ꯂꯩꯍꯧꯔꯦ꯫ ꯑꯗꯨ ꯑꯣꯏꯔꯕꯨꯗꯤ ꯀꯥꯡꯂꯨꯞ ꯑꯃꯅ ꯀꯥꯡꯂꯨꯞ ꯑꯃꯗ ꯃꯣꯏ ꯇꯔꯨꯛꯇꯨ ꯈꯔ ꯐꯖꯅ ꯊꯥꯗꯣꯛꯄꯤꯔꯛꯎ, ꯁꯤꯔꯕꯁꯨ ꯍꯤꯡꯉꯕꯁꯨ ꯊꯥꯗꯣꯛꯄꯤꯔꯛꯎ ꯍꯥꯏꯕꯁꯦ ꯚꯨꯠꯇ ꯑꯄꯤꯜ ꯇꯧꯕꯗ ꯇꯥꯒꯗ꯭ꯔꯥ? ꯅꯠꯇ꯭ꯔꯒ ꯁꯥ ꯉꯥꯗ ꯑꯄꯤꯜ ꯇꯧꯕꯁꯤ ꯇꯥꯒꯗ꯭ꯔꯥ? ꯃꯁꯤ ꯇꯥꯐꯝ ꯊꯣꯛꯇꯦ꯫ ꯑꯗꯨ ꯑꯣꯏꯔꯕꯨꯗꯤ ꯀꯅꯥꯅ ꯀꯩꯗꯧꯒꯅꯤ? ꯃꯄꯨ ꯑꯃ ꯂꯩꯒꯅꯤ, ꯔꯟ ꯇꯧꯕ ꯈꯨꯟꯅꯥꯏ ꯑꯃ ꯂꯩꯒꯅꯤ, ꯁꯣꯁꯥꯏꯇꯤ ꯑꯃ ꯂꯩꯒꯅꯤ, ꯒꯕꯔꯅꯦꯟꯁ ꯑꯃ ꯂꯩꯒꯅꯤ꯫ ꯑꯗꯨ ꯂꯩꯇ꯭ꯔꯕ ꯖꯥꯠꯂꯥ? ꯁꯥ ꯉꯥꯒꯤ ꯂꯝꯗꯝ ꯑꯣꯏꯗꯅ for the last 3 years, ꯆꯍꯤ 4 ꯆꯪꯉꯛꯑꯦ꯫ ꯑꯁꯤ ꯑꯁꯨꯝ ꯊꯝꯗꯣꯔꯤꯕ꯭ꯔꯥꯕ? ꯃꯁꯤꯒꯤ ꯄꯣꯠꯁꯤꯗ ꯀꯔꯤꯒꯨꯝꯕ 14, 14 ꯁꯤꯟꯅꯔꯦ ꯍꯥꯏꯔꯦ, ꯋꯦꯜ ꯑꯦꯟ ꯒꯨꯗ꯫ ꯅꯥꯒꯥꯗ ꯕꯤꯂꯣꯡ ꯇꯧꯕ ꯇꯔꯨꯛ ꯑꯃ ꯂꯩꯍꯧꯔꯦ ꯍꯥꯏꯔꯦ, 14 ꯑꯃ ꯁꯣꯝꯗ ꯑꯃꯨꯛ ꯂꯩꯍꯧꯔꯦ ꯍꯥꯏꯔꯦ꯫ ꯑꯗꯨꯒꯤ ꯇꯔꯨꯛ ꯑꯁꯦ ꯍꯧꯖꯤꯛ ꯔꯤꯌꯨꯃꯔꯔꯥ ꯑꯁꯦꯡꯕꯔꯥ ꯈꯪꯗ꯭ꯔꯤꯕ, ꯃꯣꯏ ꯇꯔꯨꯛꯁꯤ ꯍꯥꯠꯂꯝꯗꯧꯕ ꯃꯥꯜꯂꯦ ꯍꯥꯏꯕ, ꯃꯗꯨ ꯅꯦꯝꯆꯥ ꯀꯤꯞꯒꯦꯟꯒꯤ ꯅꯨꯄꯥꯅꯤ ꯍꯥꯏꯕ, KNFPꯒꯤ ꯄ꯭ꯔꯁꯤꯗꯦꯟ ꯍꯥꯏꯕꯁꯤꯅ ꯒꯧꯍꯥꯇꯤꯗꯔ ꯁꯤꯂꯣꯡꯗꯔ ꯃꯣꯏꯒꯤ ꯑꯁꯥꯝ ꯔꯥꯏꯐꯜꯒꯤ ꯃꯀꯣꯛꯇꯨꯗ "ꯑꯩ ꯂꯥꯟꯈ꯭ꯔꯦ" ꯍꯥꯏꯔꯦ ꯍꯥꯏꯗꯅ ꯑꯁꯨꯝ ꯊꯥꯒꯠꯅꯔꯛꯄꯗꯨꯅꯤꯀꯣ꯫ ꯃꯗꯨ ꯁꯕꯖꯦꯛ ꯇꯨ ꯀꯔꯦꯛꯁꯟ ꯑꯗꯨ ꯍꯥꯏꯗꯅ ꯂꯩꯔꯦ꯫ ꯁꯤꯗ ꯑꯃꯒ ꯑꯃꯒ ꯍꯨꯟꯅꯗꯅ ꯈꯣꯠꯅꯗꯅ ꯂꯩꯔꯦ꯫ ꯑꯗꯨꯗꯤ ꯃꯣꯏ ꯇꯔꯨꯛ ꯍꯥꯠꯈ꯭ꯔꯗꯤ ꯑꯗꯨꯗꯤ ꯈꯪꯒꯅꯤ, ꯀꯩꯗꯧꯒꯦ ꯌꯦꯡꯉꯣ, ꯑꯩꯈꯣꯏꯅ ꯑꯃꯨꯛ ꯃꯈꯜ ꯃꯈꯜꯒꯤ ꯇꯧꯔꯅꯤ ꯍꯥꯏꯕꯔꯣꯝꯗ ꯆꯠꯊꯅꯗꯅ ꯂꯩꯔꯦꯕ꯫ ꯇꯔꯨꯛ ꯍꯥꯠꯈ꯭ꯔꯦ ꯍꯥꯏꯔꯒ ꯍꯥꯠꯂꯦ, ꯄ꯭ꯔꯃꯥꯟ ꯑꯃꯅꯤ꯫ ꯅꯥꯒꯥ ꯇꯔꯨꯛ ꯍꯥꯠꯈ꯭ꯔꯦ ꯍꯥꯏꯔꯒ ꯀꯨꯀꯤ 14 ꯂꯩꯍꯧꯔꯤꯁꯦ, ꯑꯁꯤꯗꯁꯨ ꯇꯔꯨꯛ ꯑꯃ ꯍꯥꯠꯀꯗ꯭ꯔꯥ? ꯀꯣꯏꯁꯟꯗꯤ ꯑꯗꯨ ꯅꯠꯇꯦꯕ꯫ ꯍꯥꯠꯍꯜꯂꯤꯕ, ꯐꯥꯍꯜꯂꯤꯕ, ꯃꯁꯤ ꯄꯨꯝꯅꯃꯛ ꯑꯁꯦ ꯌꯥꯍꯜꯂꯤꯕꯁꯦ ꯑꯩꯈꯣꯏꯒꯤ ꯁꯔꯀꯥꯔꯅ ꯑꯣꯏꯒꯗꯕꯅꯦꯕ꯫ ꯄꯨꯝꯅꯃꯛꯀꯤ ꯔꯦꯁꯄꯣꯟꯁꯤꯕꯤꯂꯤꯇꯤ, ꯀꯥꯡꯂꯨꯞ ꯑꯃꯒꯤ ꯀꯥꯡꯂꯨꯞ ꯑꯃꯅ ꯐꯥꯕ, ꯀꯥꯡꯂꯨꯞ ꯑꯃꯒꯤ ꯀꯥꯡꯂꯨꯞ ꯑꯃꯅ ꯐꯥꯕ ꯌꯥꯍꯜꯂꯤꯕꯁꯦ, ꯅꯣꯏꯒꯤ 14ꯗ ꯊꯥꯗꯣꯛꯑꯣ, ꯑꯩꯈꯣꯏꯒꯤ 14ꯗ ꯊꯥꯗꯣꯔꯛꯑꯒꯦ ꯀꯥ ꯍꯥꯏꯗꯅ ꯁꯥꯟꯅꯕꯗꯧꯅ, ꯐꯨꯠꯕꯣꯜ ꯄ꯭ꯂꯦꯌꯔꯗꯧꯅ ꯅꯣꯏꯅ ꯑꯃꯨꯛ ꯀꯥꯎꯔꯗꯤ ꯑꯩꯈꯣꯏꯅ ꯑꯃꯨꯛ ꯀꯥꯎꯒꯦ ꯍꯥꯏꯕꯒꯤ ꯄꯣꯠꯇ ꯇꯧꯔꯤꯕ ꯃꯑꯣꯡ ꯑꯃꯗ ꯂꯥꯟꯅ ꯆꯠꯈ꯭ꯔꯦꯕ ꯁꯦ꯫ ꯑꯗꯣ ꯑꯩꯅ ꯅꯥꯒꯥ ꯏꯆꯤꯟ ꯏꯅꯥꯎꯁꯤꯡꯅꯁꯨ ꯍꯪꯅꯤꯡꯕꯅꯤ, ꯑꯗꯣ ꯃꯇꯝꯗꯣ ꯑꯩ ꯐꯪꯍꯧꯗ꯭ꯔꯦ꯫ ꯍꯥꯏꯔꯤꯕ ꯃꯣꯏ ꯇꯔꯨꯛꯀꯤ ꯑꯇꯩ ꯑꯇꯩ ꯇꯧꯈꯤꯕ ꯃꯌꯥꯝꯗꯨꯒꯤ, is there any FIR? Missing report ꯄꯤꯕ ꯂꯩꯇꯕ ꯖꯥꯠꯂꯥ? ꯑꯩꯉꯣꯟꯗ, ꯑꯩꯒꯤ ꯅꯣꯂꯦꯖꯇ ꯂꯩꯇꯦꯀꯣ, ꯂꯩꯔꯝꯃꯗꯤ ꯐꯔꯦ꯫ ꯃꯣꯏ ꯇꯔꯨꯛ ꯐꯥꯈꯤꯕꯁꯦ ꯇꯥꯡ 13ꯒꯤ, 14ꯒꯤ ꯄꯨꯡ ꯑꯁꯨꯛ ꯇꯥꯕꯗ ꯑꯗꯨꯗꯨ ꯇꯧꯕꯗ ꯐꯥꯈꯤꯕꯅꯤ꯫ ꯍꯥꯏꯔꯤꯕꯁꯤꯡꯗꯣ ꯆꯤꯡꯅꯅꯤꯡꯉꯥꯏ ꯑꯣꯏꯕꯅ ꯁꯤꯅꯤ꯫ ꯉꯔꯥꯡ ꯅꯍꯥꯟ ꯀꯣꯟꯁꯥ ꯈꯨꯜꯒꯤ ꯆꯤꯌꯥꯔꯃꯦꯟ ꯍꯥꯏꯕ ꯑꯃꯅ ꯍꯥꯏꯔꯛꯏꯗꯣ, ꯑꯗꯥꯝ ꯍꯥꯏꯕ꯭ꯔꯥ ꯑꯃ ꯍꯥꯏꯔꯛꯏꯗꯣ, ꯁꯤꯗ ꯃꯣꯏꯒꯤ ꯀꯨꯀꯤꯒꯤ ꯆꯤꯌꯥꯔꯃꯦꯟꯗꯨꯅ ꯁꯤ ꯁꯤ ꯍꯥꯏꯕ, ꯃꯩꯔꯥ ꯄꯥꯏꯕꯤ ꯀꯨꯀꯤꯔꯣꯝꯒꯤꯗꯨꯅ ꯁꯤ ꯁꯤ ꯍꯥꯏꯕ, ꯑꯗꯨꯒ ꯀꯣꯟꯅ ꯃꯤꯂꯤꯇꯦꯟꯗ ꯁꯤꯟꯅꯈ꯭ꯔꯦ꯫ ꯑꯗꯒꯤ ꯃꯣꯏ 14 ꯊꯥꯗꯣꯔꯛꯄ, ꯅꯥꯒꯥꯒꯤ ꯅꯨꯄꯤ 14 ꯊꯥꯗꯣꯔꯛꯄꯗꯨꯒꯤ ꯃꯥꯒꯤ ꯅꯨꯄꯥ ꯌꯥꯎꯕ ꯅꯨꯄꯤ ꯑꯅꯤ ꯌꯥꯎꯔꯤ꯫ ꯑꯗ ꯑꯩꯈꯣꯏꯕꯨ ꯃꯤꯠ ꯄꯨꯟꯁꯤꯜꯂꯦ꯫ ꯄꯨꯟꯁꯤꯟꯗ꯭ꯔꯤꯉꯩꯒꯤ ꯃꯃꯥꯡꯗ ꯒꯥꯔꯤ ꯑꯃꯗ ꯑꯩꯈꯣꯏꯒꯤ ꯅꯨꯄꯥꯁꯤꯡ ꯌꯥꯎꯕ ꯃꯣꯏ ꯃꯌꯥꯝ ꯇꯣꯉꯥꯟꯅ ꯄꯨꯈ꯭ꯔꯦ꯫ ꯁꯤꯐꯥꯎꯒꯤ ꯐꯦꯛꯇꯝ ꯑꯃ ꯂꯩꯔꯦꯕ꯫ ꯃꯁꯤ FIR ꯑꯃ, ꯃꯤꯁꯤꯡ ꯔꯤꯄꯣꯔꯠ ꯑꯃ ꯇꯧꯕꯗꯒꯤ FIR ꯑꯃ, ꯃꯤꯁꯤꯡ ꯔꯤꯄꯣꯔꯠ ꯑꯃ ꯇꯧꯒꯦꯔꯥ ꯇꯧꯗ꯭ꯔꯒꯁꯨ ꯑꯆꯧꯕ ꯄꯣꯠ ꯑꯃ ꯑꯣꯏꯗꯅ ꯋꯥꯀꯠ ꯃꯤꯐꯝ ꯇꯧꯗꯨꯅ ꯂꯥꯛꯏꯕꯅꯤꯅ ꯁꯔꯀꯥꯔꯅ, ꯄꯨꯂꯤꯁ ꯗꯤꯄꯥꯔꯠꯃꯦꯟꯅ, ꯍꯣꯝ ꯗꯤꯄꯥꯔꯠꯃꯦꯟꯅ ꯁꯨ ꯃꯣꯇꯣꯗ FIR ꯑꯃ ꯂꯧꯈꯠꯐꯝ ꯊꯣꯛꯄꯅꯦꯕ꯫ ꯂꯧꯈꯠꯂꯝꯕꯁꯨ ꯌꯥꯏ꯫ ꯑꯗꯨꯕꯨ ꯂꯧꯈꯠꯇ꯭ꯔꯗꯤ ꯑꯗꯨꯗꯤ ꯄꯨꯂꯤꯁ ꯗꯤꯄꯥꯔꯠꯃꯦꯟꯁꯤꯗꯤ ꯖꯣꯀꯔ ꯇꯥꯔꯦꯅꯦ꯫ ꯂꯧꯈꯠꯂꯝꯒꯅꯤ ꯍꯥꯏꯅ ꯂꯧꯔꯁꯤ꯫ ꯂꯧꯈꯠꯂꯕ ꯑꯣꯏꯔꯗꯤ ꯑꯗꯨꯒꯤ ꯃꯇꯨꯡ ꯏꯟꯅ ꯏꯟꯚꯦꯁꯇꯤꯒꯦꯁꯟꯗ ꯃꯤꯁꯤꯡꯗꯨ ꯉꯁꯥꯏꯒꯤ ꯀꯣꯟꯁꯥ ꯈꯨꯜꯒ ꯊꯪꯅꯔꯤꯕ ꯃꯣꯏ ꯃꯥꯡꯒꯤ ꯍꯥꯏꯔꯤꯕ ꯃꯐꯝꯗꯨꯒꯤ ꯀꯨꯀꯤ ꯈꯨꯜꯒꯤ ꯆꯤꯌꯥꯔꯃꯦꯟꯗꯣ, ꯅꯤꯡꯊꯧꯗꯣ ꯃꯗꯨ ꯋꯥ ꯍꯪꯕ ꯇꯥꯔꯦ, ꯗꯔꯀꯥꯔ ꯂꯩꯔꯒ ꯐꯥꯕ ꯇꯥꯔꯦ꯫ ꯑꯗꯨꯗꯒꯤ ꯑꯇꯩ ꯑꯇꯩ ꯃꯥꯅ ꯍꯥꯏꯗꯣꯔꯛꯄ ꯃꯇꯨꯡ ꯏꯟꯅ ꯇꯣꯝ ꯗꯤꯛ ꯍꯦꯔꯤ ꯃꯊꯪ ꯃꯊꯪ ꯂꯣꯏ ꯊꯣꯔꯛꯑꯅꯦꯕ꯫ ꯑꯗꯩꯗ ꯂꯣ ꯆꯠꯇꯕ ꯂꯩꯄꯥꯛ ꯑꯣꯏꯅ ꯇꯧꯕꯅꯤꯅ, ꯂꯣꯔꯣꯝꯗꯒꯤ ꯇꯧꯕ ꯈꯣꯠꯄꯁꯤ ꯀꯅꯥꯒꯨꯝꯕ ꯖꯤꯕ ꯖꯟꯇꯨ ꯑꯝꯇꯅ ꯍꯥꯏꯗ꯭ꯔꯦꯕ꯫ ꯊꯥꯗꯣꯛꯀꯗꯕꯅꯤꯅ ꯋꯥꯀꯠ ꯃꯤꯐꯝ ꯑꯁꯤꯗ ꯃꯩꯇꯩ ꯌꯥꯎ, ꯅꯥꯒꯥꯁꯨ, ꯀꯨꯀꯤꯁꯨ, ꯃꯥꯏ ꯃꯥꯒꯤ ꯑꯦꯔꯤꯌꯥꯗꯨꯗ, ꯑꯗꯒꯤ ꯕꯟꯕꯨ ꯇꯧꯕꯅꯦ, ꯁꯠ ꯗꯥꯎꯟ 24 ꯑꯋꯥꯔ, 48ꯄꯨ ꯇꯧꯕꯅꯦ꯫ ꯑꯃꯅ ꯈꯪꯗꯦ, ꯑꯃꯅ ꯈꯪꯗꯦ, ꯄꯨꯂꯞꯀꯤ ꯑꯣꯏꯅꯅꯤꯀꯣ, ꯁꯣꯝꯗ ꯆꯠꯊꯅ ꯂꯩꯔꯦꯕ꯫ ꯇꯥꯏꯅꯒꯗꯧꯔꯤꯕꯗꯣ, ꯊꯧꯕꯨꯗꯤ ꯄꯨꯝꯅꯃꯛꯀꯤ ꯐꯥꯗꯣꯛ ꯐꯥꯖꯤꯟ ꯇꯧꯕꯁꯤꯗ ꯌꯦꯡꯗꯅ ꯂꯩꯔꯤꯕ ꯊꯧꯕꯨꯗꯤ ꯌꯨꯝꯕꯨ ꯃꯄꯥ ꯑꯣꯏꯔꯤꯕ, ꯃꯄꯨ ꯑꯣꯏꯔꯤꯕ ꯚꯥꯔꯠ ꯁꯔꯀꯥꯔ, ꯃꯅꯤꯄꯨꯔ ꯁꯔꯀꯥꯔ꯫ ꯁꯤꯅꯦꯕ꯫ ꯃꯤ ꯐꯥꯗꯣꯛ ꯐꯥꯖꯤꯟꯁꯤ ꯌꯦꯡ ꯂꯩꯔꯒ, "ꯌꯥꯗꯦ, ꯅꯣꯏꯗꯨ ꯊꯥꯗꯣꯛꯅꯧꯅꯦꯍꯦ" ꯀꯥꯏꯅ ꯍꯥꯏꯕ, ꯁꯤꯕꯨ ꯇꯧꯍꯩꯕ ꯊꯕꯛꯂꯣ? ꯑꯗꯨꯅ ꯃꯁꯤꯗꯤ ꯀꯔꯤ ꯋꯥꯍꯩꯗ ꯆꯩꯔꯒ ꯇꯥꯒꯗꯒꯦ? ꯀꯔꯤ ꯋꯥꯍꯩꯗ ꯆꯩꯔꯒ, ꯆꯩꯕ ꯉꯥꯛꯇꯅ ꯌꯥꯗ꯭ꯔꯒꯗꯤ ꯀꯔꯝ ꯍꯥꯏꯅ ꯊꯥꯒꯠꯂꯒ, "ꯁꯔꯀꯥꯔ ꯕꯥꯕꯨ, ꯑꯃꯨꯛꯇ ꯁꯥꯁꯣꯟ ꯇꯧꯕꯤꯌꯨꯅꯦꯅ" ꯍꯥꯏꯔꯒ ꯌꯥꯒꯗ꯭ꯔꯥ? ꯑꯗꯨꯁꯨ ꯂꯪꯅꯔꯛꯑꯦꯗꯅ ꯑꯃꯨꯛ ꯐꯥꯒꯤ ꯇꯧꯔꯛꯑꯦꯅ ꯍꯥꯏꯅꯤ꯫ ꯑꯗꯨꯗꯤ ꯇꯧꯒꯗꯕꯅꯤ꯫ ꯅꯪꯅ ꯍꯦꯛꯇ ꯍꯥꯏꯔꯒ ꯌꯥꯕ꯭ꯔꯥ ꯍꯥꯏꯕ ꯄꯣꯠ ꯑꯃꯁꯨ ꯂꯥꯛꯀꯅꯦꯕ꯫ ꯀꯔꯤ ꯍꯥꯏꯔꯒ ꯁꯔꯀꯥꯔꯁꯤ ꯇꯥꯍꯟꯒꯗꯒꯦ? Government of India, Government of Manipur, Government of Indiaꯗꯤ ꯈꯔ ꯁꯦꯀꯦꯟꯗꯔꯤꯕꯨ ꯊꯝꯃꯣꯅꯦ꯫ ꯂꯣꯒꯤ ꯃꯇꯨꯡ ꯏꯟꯅ ꯁꯦꯄꯔꯦꯁꯟ ꯑꯣꯐ ꯄꯋꯥꯔ, ꯌꯨꯅꯤꯌꯟꯒ ꯁ꯭ꯇꯦꯠꯀ ꯂꯩꯅꯔꯤꯑꯕ꯫ ꯌꯨꯅꯤꯌꯟꯅ ꯌꯨꯅꯤꯌꯟ ꯂꯤꯁꯇ ꯌꯥꯎꯕꯈꯩꯗꯣ ꯌꯨꯅꯤꯌꯟ ꯒꯚꯔꯟꯃꯦꯟꯠꯅ ꯇꯧꯒꯅꯤ꯫ ꯂꯤꯁ 2ꯒꯤ ꯁ꯭ꯇꯦꯠ ꯂꯤꯁꯇ ꯌꯥꯎꯕꯈꯩꯗꯣ ꯁ꯭ꯇꯦꯠ ꯂꯤꯁꯅ ꯇꯧꯒꯅꯤ꯫ 66 ꯌꯥꯎꯔꯤ ꯑꯦꯟꯇ꯭ꯔꯤ꯫ ꯑꯗꯨ ꯃꯅꯨꯡꯗ ꯃꯔꯤ ꯃꯉꯥ ꯑꯃꯗꯤ ꯂꯧꯊꯣꯛꯈ꯭ꯔꯦ, 61ꯗꯤ ꯌꯥꯎꯔꯤꯑꯕꯀꯣ꯫ Then ꯑꯅꯤꯃꯛꯅ ꯇꯧꯒꯗꯕ ꯀꯟꯀꯔꯦꯟ ꯂꯤꯁ ꯍꯥꯏꯅ ꯂꯤꯁ ꯅꯝꯕꯔ 3ꯗ ꯂꯩꯔꯤꯑꯕ꯫ ꯑꯗꯨꯒꯤ law and order, public order, public order ꯑꯁꯤ ꯑꯦꯟꯇ꯭ꯔꯤ ꯅꯝꯕꯔ 1, ꯂꯤꯁ 2ꯒꯤ ꯁ꯭ꯇꯦꯠ ꯁꯔꯀꯥꯔꯅ ꯇꯧꯒꯗꯕꯒꯤ ꯃꯀꯣꯛꯇ ꯂꯣ ꯑꯦꯟ ꯑꯣꯔꯗꯔꯁꯦ ꯃꯁꯤ ꯁ꯭ꯇꯦꯠ ꯁꯔꯀꯥꯔꯒꯤ ꯁꯣꯚꯔꯦꯟ ꯑꯣꯊꯣꯔꯤꯇꯤꯒꯤ ꯃꯈꯥꯗ, ꯁ꯭ꯇꯦꯠ ꯁꯣꯚꯔꯦꯟꯇꯤ ꯑꯁꯤꯒꯤ ꯃꯈꯥꯗ ꯂꯩꯒꯗꯕꯅꯦꯕ꯫ Then police ꯉꯥꯛ ꯁꯦꯟꯒꯗꯧꯔꯤꯕ ꯂꯣ ꯑꯦꯟꯐꯣꯔꯁꯤꯡ ꯑꯦꯖꯦꯟꯁꯤꯁꯦ ꯃꯁꯤ ꯑꯦꯟꯇ꯭ꯔꯤ 2ꯗ ꯌꯥꯎꯔꯤꯕꯅꯦꯕ꯫ ꯑꯗꯨꯅ ꯁꯤꯒꯨꯝꯕ ꯃꯌꯥꯝ ꯑꯁꯦ ꯁ꯭ꯇꯦꯠ ꯁꯔꯀꯥꯔꯅ ꯃꯁꯥꯒꯤ ꯆꯞ ꯆꯥꯕ ꯇꯧꯐꯝ ꯊꯣꯛꯄ, ꯃꯤ ꯑꯃ ꯑꯣꯏꯕꯒꯤ ꯆꯠꯐꯝ ꯊꯣꯛꯄ, ꯃꯤ ꯑꯃ ꯑꯣꯏꯕꯒꯤ ꯉꯥꯡꯐꯝ ꯊꯣꯛꯄ, ꯃꯤ ꯑꯃ ꯑꯣꯏꯕꯒꯤ ꯍꯥꯏꯐꯝ ꯊꯣꯛꯄ, ꯇꯧꯐꯝ ꯊꯣꯛꯄꯗꯣ ꯇꯧꯒꯗꯕ ꯄꯣꯠ ꯑꯁꯤ ꯌꯥꯎꯖꯔꯤꯑꯕ꯫ ꯃꯗꯨ ꯇꯧꯗꯗꯅ ꯃꯆꯥ ꯃꯁꯨ ꯍꯥꯏꯔꯁꯤꯀꯣ, ꯑꯁꯤꯒ ꯄꯤꯛꯂ ꯄꯤꯛꯂꯕ ꯑꯉꯥꯡ ꯑꯅꯤ ꯈꯠꯅꯕꯗ ꯍꯥꯏꯅ ꯁꯨꯝ ꯅꯣꯛꯇꯅ ꯂꯩꯕ, ꯑꯗꯨꯗꯒꯤꯗꯤ ꯑꯩ ꯆꯥꯛꯁꯪꯗꯣ ꯁꯦꯝꯖꯤꯜꯂꯨꯒꯦ, ꯂꯝꯕꯤ ꯁꯦꯝꯒꯦ, ꯊꯣꯡ ꯁꯥꯒꯦ ꯍꯥꯏꯕ ꯁꯣꯝꯅ ꯑꯗꯨꯝ ꯇꯧꯔꯒ ꯃꯆꯥ ꯃꯁꯨ ꯈꯠꯅꯔꯤꯕ, ꯈꯤꯟꯅ ꯊꯤꯟꯅꯔꯤꯕ, ꯃꯃꯤꯠ ꯀꯣꯊꯣꯛꯅꯔꯤꯕ, ꯍꯥꯠꯇꯣꯛꯅꯔꯤꯕꯒꯁꯤꯅ ꯁꯥꯏꯂꯦꯟ ꯁ꯭ꯄꯦꯛꯇꯦꯇꯔ ꯑꯣꯏꯅ ꯃꯃꯤꯠꯇꯨ ꯎꯗꯕꯗꯧꯅ ꯈꯨꯝꯖꯤꯜꯂꯦꯔꯒ, ꯀꯦꯇꯔꯦꯛ ꯂꯩꯕ, ꯀꯦꯇꯔꯦꯛ ꯐꯥꯎꯕ ꯈꯔ ꯎꯅꯤꯅꯦ꯫ ꯑꯗꯨꯃꯥꯏꯅ ꯃꯅꯥ ꯄꯪꯕ, ꯃꯔꯣꯟ ꯊꯣꯛꯇꯕ, ꯃꯃꯤꯠ ꯇꯥꯡꯕ ꯁꯥꯔꯒ ꯂꯩꯔꯦꯕ꯫ ꯑꯗꯨ ꯂꯩꯔꯕꯅꯤꯅ ꯀꯔꯤꯒꯤꯅꯣ ꯑꯗꯨꯃꯥꯏꯅ ꯂꯩꯍꯜꯂꯤꯕꯁꯦ? ꯃꯁꯤ ꯃꯄꯨ, ꯌꯨꯝꯖꯥꯎꯒꯤ ꯃꯄꯥ ꯄꯣꯛꯄ ꯃꯄꯨ ꯍꯥꯏꯔꯁꯤ, ꯏꯃꯨꯡ ꯃꯅꯨꯡꯒꯤ ꯏꯆꯝ ꯆꯝꯕ ꯄ꯭ꯔꯃꯥꯟꯗ ꯅꯔꯦꯟꯗ꯭ꯔ ꯃꯣꯗꯤ, ꯑꯃꯤꯠ ꯁꯥꯍ ꯍꯥꯏꯕ ꯁꯦꯟꯇ꯭ꯔꯦꯜꯒꯤ ꯑꯣꯊꯣꯔꯤꯇꯤꯁꯦ, ꯑꯁꯤꯅ ꯅꯪ ꯅꯪ ꯊꯣꯛꯄ ꯑꯗꯨꯝ ꯄꯪꯇꯧ ꯇꯧꯅꯧ, we have nothing to say, ꯑꯩꯈꯣꯏ ꯀꯩꯁꯨ ꯍꯥꯏꯅꯤꯡꯉꯥꯏ ꯂꯩꯇꯦ꯫ ꯅꯪꯅ ꯐꯖꯅ ꯋꯥꯔꯛꯎꯁꯨ ꯍꯥꯏꯗꯦ, ꯋꯥꯔꯛꯀꯅꯨꯁꯨ ꯍꯥꯏꯗꯦ, ꯑꯗꯨꯝ ꯇꯧꯅꯨ, ꯑꯗꯨꯝ ꯄꯪꯂꯩꯗ ꯂꯩꯌꯨ ꯍꯥꯏꯕꯒꯤ ꯄꯣꯠ ꯑꯃ ꯇꯧꯗꯅ ꯃꯤꯅ ꯄꯥꯟꯕ ꯈꯨꯟꯅꯥꯏ, ꯃꯤꯅ ꯃꯤꯒꯤꯗꯃꯛꯇ ꯂꯩꯕ ꯁꯥꯁꯣꯟ ꯇꯧꯕ ꯑꯗꯨꯒꯨꯝꯕ ꯃꯤꯒꯤ ꯈꯨꯟꯅꯥꯏ, ꯑꯗꯨꯒꯨꯝꯕꯒꯤ ꯁ꯭ꯇꯦꯠ ꯑꯃ ꯃꯥꯟꯁꯤꯜꯂꯛꯇꯔꯦꯕ ꯁꯦ꯫ ꯌꯦꯁ꯫ ꯁꯥ ꯉꯥꯒꯤ ꯈꯨꯟꯅꯥꯏ, ꯁꯥ ꯉꯥ ꯐꯥꯎꯕ ꯈꯔ ꯐꯩꯅꯦ꯫ ꯍꯨꯏꯗ ꯍꯧꯔꯨꯔꯕꯗꯤ ꯆꯤꯛꯀꯦ ꯍꯥꯏꯅ ꯃꯥ ꯈꯣꯡꯉꯛꯀꯅꯤ, ꯀꯩꯗ ꯍꯧꯔꯨꯔꯕꯗꯤ ꯋꯥ ꯍꯥꯏꯅ ꯈꯣꯡꯖꯤꯜꯂꯛꯀꯅꯦꯕ꯫ ꯑꯗꯨꯒꯤ ꯁ꯭ꯇꯦꯖ ꯐꯥꯎ ꯌꯧꯗ꯭ꯔꯦ ꯃꯤ꯫ ꯌꯦꯁ꯫ ꯇꯨꯃꯤꯠ ꯀꯥꯡꯒꯤ ꯁ꯭ꯇꯦꯖꯗ ꯑꯩꯈꯣꯏ ꯁꯤ ꯊꯝꯃꯦꯕ꯫ ꯃꯔꯝ ꯑꯗꯨꯅ ꯑꯍꯥꯟꯕꯗ ꯑꯩꯅ ꯍꯥꯏꯅꯤꯡꯉꯤꯁꯦ, final demand, hand over dead or alive꯫ ꯁꯤ ꯎꯄꯥꯏ ꯂꯩꯇꯗꯅ ꯍꯥꯠꯄꯨ ꯍꯥꯠꯂꯕꯁꯨ, ꯁꯤꯔꯕꯁꯨ, ꯁꯤꯗꯤ ꯁꯤꯍꯟꯅꯤꯡꯕ ꯅꯠꯇꯦ꯫ ꯑꯗꯨꯒ ꯂꯩꯔꯕꯁꯨ ꯁꯤꯟꯗꯤ ꯁꯤꯟꯅꯔꯛꯑꯣ ꯍꯥꯏꯅ ꯎꯄꯥꯏ ꯂꯩꯇꯗꯅꯀꯣ ꯀꯪ ꯀꯣꯜꯂꯛꯑꯕꯅꯦꯕ꯫ ꯅꯪꯅ ꯐꯥꯔꯤꯕꯗꯨ ꯐꯔꯦ, ꯅꯪ ꯁꯤꯕꯗꯅ ꯏꯀꯥꯏꯗꯅ ꯇꯧꯕ ꯑꯣꯏꯔꯝꯕ ꯌꯥꯏ, ꯀꯤꯗꯅ, ꯑꯗꯨ ꯑꯣꯏꯔꯁꯨ ꯁꯤꯟꯅꯔꯛꯑꯣ꯫ ꯅꯠꯇ꯭ꯔꯒ ꯁꯤꯗꯕ ꯑꯣꯏꯔꯒꯁꯨ ꯁꯤꯟꯅꯔꯛꯑꯣ ꯍꯥꯏꯕꯅꯦꯕ꯫ ꯑꯗꯨ ꯄꯨꯝꯅꯃꯛ ꯑꯁꯦ ꯄꯥꯔꯇꯤꯀꯨꯂꯔ ꯀꯝꯃꯨꯅꯤꯇꯤ, ꯄꯥꯔꯇꯤꯀꯨꯂꯔ ꯃꯤꯂꯤꯇꯦꯟ ꯑꯗꯨꯗ ꯑꯄꯤꯜ ꯇꯧ, ꯑꯩ ꯉꯁꯥꯏ ꯍꯥꯏꯖꯔꯤꯗꯣ, ꯕꯨꯠꯇ ꯑꯃꯁꯨꯡ ꯍꯤꯡꯆꯥꯕꯗ ꯑꯄꯤꯜ ꯇꯧꯔꯒ ꯇꯥꯔꯣꯏꯗꯕꯅꯤꯅ, ꯍꯤꯡꯆꯥꯕꯗꯨ ꯂꯣꯏꯔꯤꯕ, ꯕꯨꯠ ꯑꯗꯨ ꯂꯣꯏꯔꯤꯕ ꯒꯚꯔꯟꯃꯦꯟꯠꯅ ꯚꯨꯠ ꯑꯗꯨ ꯆꯪꯕ ꯌꯥꯍꯜꯂꯤꯕ, ꯍꯤꯡꯆꯥꯕꯗꯨ ꯆꯪꯕ ꯌꯥꯍꯜꯂꯤꯕꯁꯦ Government of Manipur, with the blessing of the Government of India, ꯑꯁꯤꯒꯤ ꯔꯦꯁꯄꯣꯟꯁꯤꯕꯤꯂꯤꯇꯤꯁꯦ ꯂꯧꯐꯝ ꯊꯣꯛꯑꯦꯕ꯫ ꯑꯗꯨ ꯂꯧꯒꯗꯕꯗꯣ ꯑꯩꯈꯣꯏ ꯈꯨꯟꯅꯥꯏꯁꯤꯗ ꯂꯣꯔꯣꯝꯗ ꯂꯥꯛꯇꯅ ꯒꯚꯔꯟꯃꯦꯟꯠꯂꯣꯝꯗ ꯇꯧꯒꯗꯕꯗꯨ ꯊꯣꯛ ꯑꯣꯟꯊꯣꯛꯇꯅ, ꯀꯔꯤ ꯅꯪꯅ ꯑꯩꯒꯤ ꯏꯆꯥ ꯍꯥꯠꯂꯗꯤ ꯅꯪꯒꯤ ꯅꯆꯥꯁꯨ ꯑꯩꯅ ꯍꯥꯠꯄ ꯇꯥꯔꯦ ꯍꯥꯏꯕꯔꯣꯝꯗ ꯆꯠꯂꯒꯗꯤ, ꯈꯨꯟꯅꯥꯏꯁꯦ ꯈꯨꯟꯅꯥꯏ ꯅꯠꯇꯕ ꯄꯣꯠ ꯑꯃꯗ ꯂꯩꯔꯦꯕ꯫ ꯑꯗꯨꯅ ꯁꯔꯀꯥꯔꯅ ꯈꯔ ꯐꯖꯅꯁꯨ ꯑꯃꯨꯛ ꯍꯥꯏꯖꯒꯦꯅꯦ, ꯁꯔꯀꯥꯔꯅ ꯆꯞ ꯆꯥꯕ ꯑꯥꯏꯟꯒꯤ ꯊꯣꯡꯗ ꯇꯧꯐꯝ ꯊꯣꯛꯄꯗꯨ ꯈꯤꯇꯗꯤ ꯇꯧꯕꯤꯌꯣꯒꯕ꯫ ꯂꯅꯥꯏ ꯑꯣꯏꯅ ꯀꯣꯟꯅ ꯃꯣꯏꯅ ꯇꯧꯅꯤꯡꯕꯗꯨ ꯇꯧꯔꯣ꯫ ꯍꯧꯖꯤꯛꯀꯤ ꯑꯣꯏꯅꯗꯤ ꯁꯤꯒꯨꯝꯕ ꯀꯥꯡꯂꯨꯞ ꯈꯨꯗꯤꯡꯃꯛꯇ ꯃꯩꯇꯩꯒ ꯀꯨꯀꯤꯒ ꯑꯃꯨꯛ ꯇꯧꯅꯍꯜꯂꯦ꯫ ꯑꯗꯨꯗꯒꯤ ꯀꯨꯀꯤꯅꯦ ꯍꯥꯏꯕ ꯀꯥꯡꯕꯨꯒ ꯑꯃꯨꯛ ꯇꯥꯡꯈꯨꯜꯒ, ꯅꯥꯒꯥ ꯀꯥꯡꯕꯨꯒ ꯂꯤꯌꯥꯡꯃꯩꯒ ꯇꯧꯔꯒ ꯑꯃꯨꯛ ꯇꯧꯅꯍꯜꯂꯦ꯫ ꯑꯗꯨꯗꯒꯤ ꯑꯃꯨꯛ ꯀꯅꯥꯗ ꯑꯃꯨꯛ ꯇꯧꯗꯣꯔꯤ? ꯄꯥꯉꯜꯗꯁꯨ ꯑꯃꯨꯛ ꯇꯧꯗꯣꯔꯤꯕ ꯖꯥꯠꯂꯥ? ꯁꯤꯒꯨꯝꯕꯒꯤ ꯑꯃꯒ ꯑꯃꯒꯒꯤ ꯃꯑꯣꯡ ꯃꯔꯤꯟ ꯇꯥꯗꯕ ꯄꯣꯠ ꯑꯃ ꯑꯩꯈꯣꯏꯒꯤ ꯈꯨꯟꯅꯥꯏꯁꯤꯗ ꯂꯩꯔꯦꯕ꯫ ꯑꯗꯨꯅ ꯃꯁꯤꯗ ꯀꯔꯝꯕ ꯋꯥꯍꯩꯗ, ꯀꯔꯝꯕ ꯕꯦꯕꯍꯥꯔꯗ, ꯀꯔꯝꯕ ꯑꯄꯤꯜꯗ ꯁꯔꯀꯥꯔꯁꯦ ꯃꯔꯣꯟ ꯊꯣꯛꯇꯕ, ꯃꯃꯤꯠ ꯇꯥꯡꯕ, ꯃꯅꯥ ꯄꯪꯕꯁꯦ ꯀꯔꯝ ꯍꯥꯏꯅ ꯄ꯭ꯔꯖꯥ ꯑꯩꯈꯣꯏꯅ ꯏꯟꯇꯦꯂꯦꯛꯆꯨꯋꯦꯜ ꯂꯩꯔꯤꯕ ꯈꯟꯅ ꯅꯩꯅꯕꯗ ꯌꯥꯎꯕꯤꯔꯤꯕꯁꯤꯡꯅ ꯀꯔꯝꯕ ꯃꯑꯣꯡꯗ, ꯀꯔꯝꯕ ꯋꯥꯉꯥꯡꯗ, ꯀꯔꯝꯕ ꯋꯥꯍꯩꯗ, ꯀꯔꯝꯕ ꯃꯦꯃꯣꯔꯦꯟꯗꯝꯗ ꯃꯣꯏꯕꯨ ꯒ꯭ꯌꯥꯟ ꯇꯥꯍꯟꯒꯗꯒꯦ ꯍꯥꯏꯕꯁꯦ ꯑꯩꯈꯣꯏꯅ ꯈꯟꯅꯐꯝ ꯊꯣꯛꯑꯦꯕ꯫ ꯑꯗꯨꯒ ꯊꯥ 6ꯇ ꯇꯨꯝꯕ ꯀꯨꯝꯚꯀꯔꯅꯒꯤ ꯃꯇꯧꯗ ꯍꯦꯟꯗꯣꯛꯈꯤꯗꯅ ꯅꯔꯦꯟꯗ꯭ꯔ ꯃꯣꯗꯤꯅ ꯆꯍꯤ 3 ꯇꯨꯝꯕꯁꯦ, ꯃꯁꯤ ꯋꯥꯔꯜꯒꯤ ꯒꯤꯅꯤꯁ ꯕꯨꯛ ꯑꯣꯐ ꯋꯥꯔꯜ ꯔꯦꯀꯣꯔꯠꯇ ꯌꯥꯎꯒꯗꯕ ꯄꯣꯠ ꯑꯃ ꯑꯣꯏꯔꯦꯕ꯫ ꯅꯣꯡꯃꯈꯛ ꯂꯥꯛꯄꯗꯨꯅ ꯌꯥꯔꯣꯏꯀꯣ꯫ ꯃꯅꯤꯄꯨꯔꯗ ꯇꯧꯔꯤꯕ ꯈꯣꯠꯂꯤꯕ, ꯅꯨꯄꯤ ꯑꯉꯥꯡ ꯇꯝꯊꯤꯅ ꯍꯥꯠꯂꯤꯕ ꯈꯣꯠꯂꯤꯕꯁꯦ ꯃꯄꯤꯃꯛ ꯇꯥꯗ꯭ꯔꯁꯨ, "ꯑꯦ, ꯑꯗꯨꯗꯤ ꯅꯨꯡꯉꯥꯏꯇꯦꯅꯦꯍꯦ, ꯅꯣꯏꯗꯣ ꯀꯃꯥꯏꯅ ꯇꯧꯔꯤꯕꯅꯣꯅꯦ?" ꯐꯥꯎꯕ ꯍꯟꯅ ꯌꯦꯡꯉꯛꯇꯕ, ꯃꯤꯑꯣꯏꯕꯒꯤ ꯂꯝꯆꯠ ꯁꯥꯖꯠ ꯆꯠꯇꯕ ꯄꯣꯠ ꯑꯁꯦ, ꯃꯁꯤꯗ ꯑꯩꯈꯣꯏꯅ ꯌꯥꯝ ꯁꯥꯊꯤꯅ ꯀꯟꯗꯦꯝ ꯇꯧꯅꯤꯡꯉꯥꯏ ꯑꯣꯏ ꯍꯥꯏꯅ ꯑꯍꯥꯟꯕꯗ ꯁꯨꯃꯥꯏꯅ ꯊꯝꯅꯤꯡꯉꯤ꯫ ꯌꯥꯝ ꯅꯨꯡꯉꯥꯏꯖꯩ ꯄꯥꯕꯨꯡ꯫ ꯍꯧꯖꯤꯛ ꯂꯩꯔꯤꯕ ꯐꯤꯕꯝꯁꯤꯗ, ꯍꯧꯖꯤꯛ ꯂꯩꯔꯤꯕ, ꯄꯥꯕꯨꯡꯅꯁꯨ ꯃꯃꯥꯡꯗ ꯉꯁꯥꯏ ꯊꯝꯕꯤꯈ꯭ꯔꯦ, ꯍꯧꯖꯤꯛ ꯍꯧꯖꯤꯛ ꯂꯩꯔꯤꯕ ꯊꯣꯛꯂꯤꯕ ꯊꯧꯗꯣꯛ ꯋꯥꯊꯣꯛꯁꯤꯡ ꯑꯁꯤꯗ CSOꯁꯤꯡꯒꯤ ꯃꯔꯛꯇ ꯐꯥꯈꯤꯕ ꯃꯤꯑꯣꯏꯁꯤꯡ ꯊꯥꯗꯣꯛꯄꯤꯔꯛꯎ ꯍꯥꯏꯅ ꯀꯃꯦꯟ ꯄꯤꯅꯗꯨꯅ ꯂꯩꯕꯁꯤ, ꯁꯤꯗ ꯌꯦꯡꯗꯨꯅ ꯂꯩꯔꯤꯕ ꯃꯅꯤꯄꯨꯔ ꯂꯩꯉꯥꯛꯀꯤ ꯍꯧꯖꯤꯛ ꯍꯧꯖꯤꯛ ꯂꯨꯆꯤꯡꯂꯤꯕ ꯑꯩꯈꯣꯏꯒꯤ CM ꯁꯔꯠꯅ ꯂꯧꯈꯠꯂꯤꯕ ꯈꯣꯡꯊꯥꯡꯁꯤꯡ, ꯃꯍꯥꯛꯀꯤ ꯃꯤꯅꯤꯁꯇꯔ ꯑꯗꯨꯒ ꯍꯣꯝ ꯃꯤꯅꯤꯁꯇꯔ ꯒꯣꯕꯤꯟꯗ ꯀꯣꯟꯊꯧꯖꯝ ꯑꯅꯤꯅ ꯂꯧꯈꯠꯂꯤꯕ ꯈꯣꯡꯊꯥꯡꯁꯤꯡ, ꯃꯅꯤꯄꯨꯔꯒꯤ ꯍꯧꯖꯤꯛ ꯍꯧꯖꯤꯛ ꯂꯩꯔꯤꯕ ꯐꯤꯕꯝꯁꯤꯗ ꯃꯤꯑꯣꯏꯁꯤꯡ ꯐꯥꯖꯤꯟꯈꯤꯕꯁꯤꯡ ꯑꯁꯤꯗ ꯂꯧꯈꯠꯂꯤꯕ ꯈꯣꯡꯊꯥꯡꯁꯤꯡꯁꯤ ꯀꯃꯥꯏꯅ ꯌꯦꯡꯕ ꯌꯥꯏ, ꯏꯕꯨꯡ? ꯀꯔꯤ ꯀꯔꯤ ꯂꯧꯈꯠꯂꯒꯦ? ꯇ꯭ꯔꯥꯟꯁꯄꯔꯦꯟꯁꯤ, ꯑꯦꯀꯥꯎꯟꯇꯦꯕꯤꯂꯤꯇꯤ ꯍꯥꯏꯗꯅ ꯂꯩꯔꯤꯕꯁꯦ, ꯂꯝꯕꯤ ꯈꯔ ꯁꯦꯝꯕ, ꯊꯣꯡ ꯈꯔ ꯁꯥꯕ, ꯑꯗꯨꯒ ꯀꯔꯤ ꯀꯔꯤ ꯏꯅꯣꯒꯔꯦꯁꯟ ꯈꯔ ꯇꯧꯕ, ꯑꯗꯨꯒ ꯂꯪ ꯀꯛꯄ, ꯂꯥꯏ ꯇꯤꯟ ꯈꯨꯔꯨꯝꯕ, ꯁꯤꯒꯨꯝꯕ ꯈꯔ ꯑꯦꯛꯇꯤꯚꯤꯇꯤꯁꯁꯦ ꯆꯠꯊꯕ ꯎꯏ꯫ ꯐꯩ, ꯀꯩꯁꯨ ꯀꯥꯏꯗꯦ꯫ ꯑꯗꯨꯕꯨ ꯍꯧꯖꯤꯛ ꯍꯧꯖꯤꯛꯃꯛ ꯑꯩꯈꯣꯏꯒꯤ ꯈꯨꯟꯅꯥꯏꯁꯤꯗ ꯂꯦꯜꯂꯤꯕ ꯃꯔꯦꯜ, ꯈꯨꯟꯅꯥꯏꯒꯤ ꯑꯣꯏꯔꯤꯕ ꯐꯤꯕꯝ ꯑꯁꯦ, ꯑꯩꯒꯤ ꯏꯃꯨꯡꯗ, ꯑꯩꯒꯤ ꯃꯅꯤꯄꯨꯔ ꯑꯁꯤꯗ ꯑꯣꯏꯔꯤꯕ ꯐꯤꯕꯝꯁꯦ, ꯃꯆꯥ ꯃꯁꯨ, ꯃꯆꯤꯟ ꯃꯅꯥꯎ ꯀꯔꯤ ꯇꯧꯔꯤ, ꯀꯥꯡꯂꯨꯞ ꯑꯃꯒ ꯀꯥꯡꯂꯨꯞ ꯑꯃꯒ ꯀꯔꯤ ꯇꯧꯔꯤ ꯈꯣꯠꯂꯤ ꯍꯥꯏꯕꯁꯦ, ꯃꯁꯤ ꯌꯦꯡꯗ꯭ꯔꯒꯗꯤ, the meaning of the governance, ꯁꯥꯁꯣꯟ ꯇꯧꯕꯒꯤ ꯑꯔꯊꯁꯦ ꯀꯔꯤꯅꯣ? ꯑꯩꯈꯣꯏꯅ ꯇꯣꯏꯅ ꯍꯥꯏꯔꯦ, ꯂꯣꯒꯤ ꯃꯇꯨꯡ ꯏꯟꯅ, ꯀꯟꯁꯇꯤꯇ꯭ꯌꯨꯁꯟꯒꯤ ꯃꯇꯨꯡ ꯏꯟꯅ ꯁꯥꯁꯣꯟ ꯇꯧꯒꯗꯕꯅꯤ꯫ ꯂꯦꯖꯤꯁꯂꯦꯆꯔ ꯍꯥꯏꯕꯁꯤꯅ ꯑꯥꯏꯟ ꯁꯦꯝꯒꯅꯤ, ꯁꯔꯀꯥꯔ ꯉꯥꯛꯅꯅꯕ, ꯑꯗꯨꯒ ꯃꯌꯥꯝꯒꯤ ꯅꯨꯡꯉꯥꯏꯍꯟꯅꯅꯕ꯫ ꯑꯦꯛꯖꯤꯀ꯭ꯌꯨꯇꯤꯞꯅ ꯊꯕꯛꯇꯨ ꯑꯣꯟꯊꯣꯛꯀꯅꯤ, ꯖꯨꯗꯤꯁꯤꯌꯥꯔꯤꯅ ꯑꯆꯨꯝ ꯑꯔꯥꯟ ꯕꯤꯆꯥꯔ ꯇꯧꯒꯅꯤ ꯍꯥꯏꯗꯅ ꯂꯩꯔꯤꯕꯁꯤꯗ, ꯑꯦꯛꯖꯤꯀ꯭ꯌꯨꯇꯤꯞꯅꯦ, ꯖꯨꯗꯤꯁꯤꯌꯥꯔꯤꯅꯦ, ꯑꯅꯤꯁꯤ ꯋꯦꯜ ꯑꯦꯖꯨꯀꯦꯇꯦꯠ, ꯋꯦꯜ ꯀ꯭ꯋꯥꯂꯤꯐꯥꯏꯠ ꯉꯥꯛꯇꯅꯦꯕ꯫ ꯑꯦꯛꯖꯤꯀ꯭ꯌꯨꯇꯤꯞꯇ IAS, IPS, MCH, MPH, ꯑꯗꯒꯤ ꯂꯥꯏꯔꯤꯛ ꯍꯩꯕ PAꯒꯤ ꯃꯊꯛ, ꯀꯦꯔꯥꯅꯤ ꯐꯥꯎꯕꯗ ꯂꯥꯛꯑꯒ, ꯏꯚꯟ ꯒ꯭ꯔꯦꯗ 4 ꯐꯥꯎꯕꯗ ꯃꯦꯇ꯭ꯔꯤꯀꯨꯂꯦꯠ ꯍꯥꯏꯔꯦ, ꯑꯦꯛꯖꯤꯀ꯭ꯌꯨꯇꯤꯞꯀꯤ ꯃꯅꯨꯡꯁꯤꯗ ꯂꯩꯕꯁꯦ꯫ ꯑꯗꯨꯅ ꯑꯗꯨꯒꯨꯝꯕ ꯃꯌꯥꯝ ꯑꯗꯣ IAS, IPS, MCH, MPHꯁꯦ ꯑꯃꯨꯛ ꯇ꯭ꯔꯦꯟ ꯇꯧꯔꯤꯕꯅꯤ꯫ ꯄ꯭ꯔꯣꯕꯦꯁꯟ ꯆꯍꯤ ꯑꯃ꯫ IAS ꯍꯦꯛꯇ ꯑꯣꯏꯔꯒ ꯁꯦꯀ꯭ꯔꯦꯇꯔꯤ ꯍꯦꯛꯇ ꯑꯆꯧꯕ ꯂꯦꯚꯦꯜꯗ ꯄꯣꯟꯗꯦ꯫ ꯃꯈꯥꯗ SDC, SDOꯗꯒꯤ ꯍꯧꯔꯤꯕꯅꯤ꯫ IPS ꯍꯥꯏꯔꯒ OCꯒꯤ ꯂꯦꯚꯦꯜꯗ ꯍꯧꯔꯤꯕꯅꯤ꯫ ꯆꯞ ꯃꯥꯟꯅꯅ MCH, MPHꯁꯨ꯫ ꯑꯗꯨꯃꯥꯏꯅ ꯇ꯭ꯔꯦꯟ ꯑꯃꯨꯛꯁꯨ ꯇꯧꯋꯦꯕ ꯃꯇꯤꯛ ꯆꯥꯔꯕꯁꯤꯗ꯫ ꯖꯨꯗꯤꯁꯤꯌꯥꯔꯤꯁꯨ LLB ꯑꯣꯏꯔꯦ, ꯍꯦꯛꯇ ꯑꯣꯏꯕꯒ ꯎꯀꯤꯜ ꯑꯣꯏꯕ ꯌꯥꯗꯦ꯫ ꯁꯦꯅꯤꯌꯔ ꯃꯤ ꯃꯈꯥꯗ ꯃꯇꯝ ꯈꯔ ꯌꯥꯎꯒꯅꯤ, ꯑꯗꯒꯤ ꯑꯣꯜ ꯏꯟꯗꯤꯌꯥ ꯕꯥꯔꯒꯤ ꯑꯣꯏꯕ ꯄꯣꯠ ꯑꯃ ꯄꯥꯁ ꯇꯧꯅꯕꯒꯤ ꯋꯥꯐꯝ ꯑꯃ ꯂꯥꯛꯀꯅꯤ꯫ ꯖꯖ ꯑꯗꯨ ꯎꯀꯤꯜ ꯍꯦꯛꯇ ꯑꯣꯏꯔꯒ ꯖꯖ ꯑꯣꯏꯕ ꯌꯥꯗꯦ꯫ ꯎꯀꯤꯜ ꯆꯍꯤ ꯑꯁꯨꯛ ꯑꯣꯏꯔꯒ ꯃꯦꯖꯤꯁꯇ꯭ꯔꯦꯠ ꯑꯣꯏꯕ ꯄꯔꯤꯈꯥ ꯑꯃ ꯊꯥꯔꯒ ꯃꯗꯨꯒꯤ ꯖꯖ ꯈꯜꯂꯦ, ꯃꯦꯖꯤꯁꯇ꯭ꯔꯦꯠ ꯈꯜꯂꯦ ꯍꯥꯏꯔꯒ ꯑꯃꯨꯛ ꯇ꯭ꯔꯦꯅꯤꯡ ꯇꯧꯔꯤꯕꯅꯦꯕ꯫ ꯑꯗꯨꯅꯗꯤ ꯑꯦꯛꯖꯤꯀ꯭ꯌꯨꯇꯤꯞꯀ ꯖꯨꯗꯤꯁꯤꯌꯥꯔꯤꯒꯤꯗ ꯀ꯭ꯋꯥꯂꯤꯐꯥꯏꯠ ꯑꯣꯏꯔꯕ ꯀꯥꯡꯕꯨ ꯑꯗꯨ ꯑꯃꯨꯛꯁꯨ ꯇ꯭ꯔꯦꯟ ꯇꯧꯕ꯫ ꯑꯗꯨ ꯐꯥꯎꯕꯗ ꯆꯨꯝꯅ ꯇꯧꯏ ꯇꯧꯗꯦ ꯀ꯭ꯔꯤꯇꯤꯁꯤꯖꯝ ꯄꯤꯅꯔꯤꯕꯅꯤ꯫ Then ꯂꯦꯖꯤꯁꯂꯦꯆꯔꯗꯤ ꯑꯩꯅ ꯌꯥꯝ ꯇꯣꯏꯅ ꯍꯥꯏꯔꯤꯁꯦ, ꯂꯦꯖꯤꯁꯂꯦꯆꯔ ꯍꯥꯏꯕꯁꯤꯗꯤ ꯄꯣꯂꯤꯇꯤꯁꯤꯌꯥꯟꯅ ꯁꯥꯏꯌꯦꯕ, ꯃꯁꯤꯗꯒꯤ ꯈꯜꯂꯛꯑꯦꯕ꯫ ꯄꯣꯂꯤꯇꯤꯁꯤꯌꯥꯟꯗꯨꯗꯤ ꯀꯅꯥꯅ ꯑꯣꯏꯕ? ꯀ꯭ꯋꯥꯂꯤꯐꯤꯀꯦꯁꯟ ꯀꯔꯤ? ꯀ꯭ꯋꯥꯂꯤꯐꯤꯀꯦꯁꯟ ꯌꯥꯎꯗꯦ꯫ ꯆꯍꯤ 18 ꯁꯨꯔꯕ, ꯚꯣꯠ ꯊꯥꯗꯕ ꯌꯥꯔꯕ, ꯑꯗꯨꯒꯨꯝꯕ ꯅꯍꯥ ꯑꯃꯅ ꯏꯟꯗꯤꯌꯥꯟ ꯁꯤꯇꯤꯖꯦꯟ ꯑꯣꯏꯔꯕ, ꯑꯗꯨ ꯑꯣꯏꯔꯗꯤ ꯄꯣꯂꯤꯇꯤꯀꯦꯜ ꯄꯥꯔꯇꯤ ꯑꯃꯗ ꯃꯥꯅ ꯌꯥꯎꯒꯦ ꯈꯜꯂꯕꯗꯤ BJP, Congress, CPI, NPP, PPP, so and so party ꯑꯃ ꯌꯥꯎꯕ ꯌꯥꯔꯦ꯫ ꯑꯗꯨꯒ ꯃꯁꯥꯒꯤ ꯆꯍꯤ 26 ꯁꯨꯔꯀꯥꯟꯗ ꯀ꯭ꯋꯥꯂꯤꯐꯥꯏꯠ, ꯂꯥꯏꯔꯤꯛ ꯍꯩꯒꯦꯔꯥ ꯍꯩꯔꯣꯏꯔꯥ, ꯄ꯭ꯔꯖꯥꯒꯤ ꯊꯕꯛ ꯇꯧꯔꯛꯀꯦꯔꯥ ꯇꯧꯔꯛꯑꯣꯏꯔꯥ, ꯑꯦꯖ ꯄꯔ ꯂꯣ, ꯀꯣꯟꯁꯇꯤꯇ꯭ꯌꯨꯁꯟꯒꯤ ꯃꯇꯨꯡ ꯏꯟꯅ ꯏꯟꯗꯤꯌꯥꯟ ꯁꯤꯇꯤꯖꯦꯟ ꯑꯣꯏꯔꯕ, ꯆꯍꯤ 26 ꯁꯨꯔꯕ, ꯗꯤꯄꯣꯖꯤꯠ ꯂꯨꯄꯥ 10,000 ꯊꯝꯃꯕ, ꯑꯗꯨ ꯑꯣꯏꯔꯗꯤ ꯅꯣꯃꯤꯅꯦꯁꯟ ꯐꯥꯏꯜ ꯇꯧꯔꯒ ꯅꯪ MLA ꯂꯦꯞꯄ ꯌꯥꯔꯦ, MP ꯂꯦꯞꯄ ꯌꯥꯔꯦ꯫ ꯑꯗꯨꯅ ꯂꯦꯖꯤꯁꯂꯦꯆꯔꯗ ꯂꯥꯛꯀꯗꯧꯔꯤꯗ ꯉꯁꯥꯏ ꯀꯣꯟꯁꯇꯤꯇ꯭ꯌꯨꯁꯟꯅ ꯄꯤꯕꯗꯨꯒꯤ ꯃꯇꯨꯡ ꯏꯟꯅ ꯂꯥꯏꯔꯤꯛ ꯍꯩꯕ ꯉꯥꯛꯇꯅ MLA ꯑꯣꯏꯕ ꯌꯥꯗꯦ, ꯑꯣꯏꯗꯕ ꯌꯥꯗꯦ ꯍꯥꯏꯕꯗꯨ ꯂꯩꯇꯕꯅꯤꯅ, ꯀꯟꯁꯇꯤꯇ꯭ꯌꯨꯁꯟꯒꯤ ꯁꯦꯝꯃꯛꯄ ꯃꯇꯝꯗ ꯑꯗꯨꯒꯨꯝꯕ ꯃꯌꯥꯝ ꯗꯤꯁꯀꯁꯟ ꯇꯧꯕ ꯀꯥꯟꯗ, ꯀꯟꯁꯇꯤꯇ꯭ꯌꯨꯑꯦꯟ ꯑꯦꯁꯦꯝꯕ꯭ꯂꯤꯒꯤ ꯗꯤꯕꯦꯠ ꯇꯧꯕ ꯀꯥꯟꯗ ꯀꯅꯥꯒꯨꯝꯕ ꯑꯃꯅ ꯍꯥꯏꯌꯦꯕ, MLA, MPꯒꯨꯝꯕ ꯄꯕ꯭ꯂꯤꯛꯀꯤ ꯔꯤꯄ꯭ꯔꯖꯦꯟ ꯇꯧꯒꯗꯧꯔꯤꯕꯁꯦ, ꯃꯁꯤ ꯂꯥꯏꯔꯤꯛ ꯍꯩꯕ, ꯃꯁꯤ ꯋꯦꯜ ꯑꯦꯛꯁꯄꯤꯔꯤꯌꯦꯟꯁ ꯑꯣꯏꯒꯗꯕꯅꯤ ꯍꯥꯏꯔꯛꯄꯗ, "No, Article 14 is there." ꯀꯣꯟꯁꯇꯤꯇ꯭ꯌꯨꯁꯟꯗ article 14 ꯍꯥꯏꯕ ꯃꯤꯄꯨꯝ ꯈꯨꯗꯤꯡꯃꯛ ꯃꯥꯟꯅꯅ ꯌꯦꯡꯒꯗꯕꯅꯤ ꯍꯥꯏꯕ ꯑꯃ ꯌꯥꯎꯔꯤ꯫ ꯂꯥꯏꯔꯕ, ꯂꯥꯏꯔꯤꯛ ꯍꯩꯇꯕ ꯃꯤ ꯂꯥꯈ ꯑꯃꯒꯤ ꯈꯨꯡꯒꯪ ꯑꯃ ꯂꯩꯔꯣꯅꯦ, ꯑꯣꯔ ꯀꯦꯟꯗ꯭ꯔ ꯑꯃ ꯂꯩꯔꯣꯅꯦ꯫ ꯑꯗꯣ ꯂꯥꯏꯔꯤꯛ ꯍꯩꯕ ꯃꯄꯥꯟꯗꯒꯤ MA ꯑꯃ, LLB ꯑꯃ, ꯗꯣꯛꯇꯔꯦꯠ ꯑꯃ ꯃꯄꯥꯟꯗꯒꯤ ꯅꯦꯛꯀꯗ꯭ꯔꯣ? ꯌꯥꯗꯦ꯫ ꯄꯤꯄꯜꯒꯤ ꯔꯤꯄ꯭ꯔꯖꯦꯟꯇꯦꯇꯤꯞ ꯍꯥꯏꯁꯤꯗꯤ ꯂꯥꯏꯔꯤꯛ ꯍꯩꯒꯗꯕꯅꯤ, ꯍꯩꯔꯣꯏꯗꯕꯅꯤ ꯍꯥꯏꯕ ꯂꯩꯇꯦ꯫ ꯃꯤꯌꯥꯝꯅ ꯌꯥꯕ ꯑꯗꯨ ꯊꯥꯒꯠꯀꯗꯕꯅꯤ ꯍꯥꯏꯕꯗꯒꯤ ꯂꯦꯖꯤꯁꯂꯦꯆꯔꯒꯤꯁꯦ ꯀ꯭ꯋꯥꯂꯤꯐꯤꯀꯦꯁꯟ ꯊꯝꯗꯦꯕ꯫ ꯑꯗꯣ ꯈꯔ ꯋꯥꯡꯕ ꯗꯦꯃꯣꯀ꯭ꯔꯦꯁꯤ ꯆꯠꯄ ꯂꯩꯄꯥꯛ ꯑꯃꯦꯔꯤꯀꯥꯒꯨꯝꯕ, ꯕ꯭ꯔꯤꯇꯦꯟꯒꯨꯝꯕ, ꯀꯅꯥꯗꯥꯒꯨꯝꯕ, ꯀꯔꯤ ꯀꯔꯤꯒꯨꯝꯕꯗꯗꯤ ꯂꯥꯏꯔꯤꯛ ꯍꯩꯕ ꯉꯥꯛꯇꯅ ꯑꯈꯪꯕ ꯃꯌꯥꯝ ꯑꯗꯨꯅ ꯊꯥꯒꯠꯂꯛꯀꯗꯧꯔꯤꯕꯅꯤꯅ ꯄꯣꯞ ꯄꯣꯞ ꯇꯥꯏꯌꯦꯕ꯫ ꯑꯩꯈꯣꯏꯗꯤ ꯂꯥꯏꯔꯤꯛ ꯍꯩꯇꯕ ꯃꯔꯛ ꯑꯗꯨꯗ ꯉꯔꯥꯡꯒꯤ ꯁꯝ ꯁꯦꯠꯂꯝꯕꯗꯁꯨ ꯂꯦꯞꯄ ꯌꯥꯏ ꯍꯥꯏꯕ ꯅꯠꯇꯦ꯫ ꯑꯩꯁꯨ ꯃꯤ 1000ꯗꯤ ꯂꯩꯅ, ꯂꯨꯄꯥ 10,000ꯗꯤ ꯗꯤꯄꯣꯖꯤꯠ ꯊꯝꯅꯕ ꯂꯩꯅ, ꯑꯩ ꯂꯦꯞꯄꯦ꯫ ꯄꯥꯔꯇꯤ ꯑꯃꯗ ꯆꯪꯉꯅꯤ, ꯇꯤꯀꯦꯠ ꯄꯤꯌꯨ, ꯄꯤꯔꯅꯤ, ꯂꯦꯞꯄꯦ꯫ ꯑꯗꯨ ꯁꯣꯏꯗꯅ ꯃꯌꯥꯝꯁꯤꯅ ꯇꯧꯔꯒ ꯃꯉꯣꯟꯗ ꯀꯣꯛ ꯀꯥꯔꯛꯑꯗꯤ ꯃꯥ ꯃꯤꯅꯤꯁꯇꯔ ꯑꯣꯏꯕ ꯌꯥꯔꯦꯕ꯫ ꯑꯁꯤ ꯇꯧꯕꯅ ꯃꯔꯝ ꯑꯣꯏꯗꯅ ꯑꯩꯈꯣꯏꯒꯤ ꯁꯤꯁꯇꯦꯝꯁꯤꯗ, ꯏꯂꯦꯛꯁꯟ ꯁꯤꯁꯇꯦꯝꯁꯤ ꯁꯣꯏꯕꯅꯤꯅ, the first past the post ꯍꯥꯏꯗꯨ ꯇꯧꯕꯅꯤꯅ, ꯑꯩꯈꯣꯏꯒꯤ ꯑꯗꯨꯒꯨꯝꯕ ꯀꯩꯅꯣꯁꯤ, PES ꯑꯁꯤ ꯇꯧꯗꯕꯅꯤꯅ ꯑꯩꯈꯣꯏꯁꯦ ꯃꯑꯣꯡ ꯇꯥꯗꯕ ꯄꯣꯠ ꯑꯃ ꯑꯣꯏꯌꯦꯕ꯫ ꯑꯗꯨꯕꯨ ꯑꯗꯨꯗꯤ ꯏꯂꯦꯛꯇꯣꯔꯦꯜ ꯁꯤꯁꯇꯦꯝꯁꯤ ꯁꯦꯝꯗꯣꯛꯄ ꯃꯊꯧ ꯁꯦꯝꯗꯣꯛꯄ ꯑꯃꯗꯤ ꯃꯊꯧ ꯇꯥꯔꯦ꯫ ꯑꯗꯨꯅꯕꯨ ꯑꯩꯈꯣꯏꯒꯤ ꯏꯂꯦꯛꯇꯣꯔꯦꯜ ꯔꯤꯐꯣꯔꯝꯒꯤꯗꯃꯛꯇ ꯐꯥꯁ ꯄꯥꯁ ꯗ ꯄꯣꯁ ꯇꯧꯔꯤꯕꯁꯤ ꯅꯠꯇꯕ, ꯑꯗꯨꯒꯨꯝꯕ ꯄ꯭ꯔꯣꯄꯣꯔꯁꯅꯦꯜ, ꯑꯩꯈꯣꯏꯒꯤ PESꯀꯤ ꯁꯤꯁꯇꯦꯝꯁꯤ ꯇꯧꯒꯗꯕꯅꯤ ꯍꯥꯏꯕꯅꯆꯤꯡꯕ ꯃꯌꯥꯝ ꯑꯃ ꯂꯥꯛꯅꯔꯤꯕꯁꯦ꯫ ꯑꯗꯨꯕꯨ it will take a long time. India ꯄꯨꯝꯅꯃꯛ ꯆꯦꯟꯖ ꯇꯧꯗ꯭ꯔꯗꯤ ꯌꯥꯔꯣꯏ꯫ ꯀꯣꯡꯒ꯭ꯔꯦꯁꯀ BJPꯒ ꯈ꯭ꯋꯥꯏꯒꯤ ꯑꯆꯧꯕ ꯄꯥꯔꯇꯤ ꯑꯅꯤꯁꯤꯅ ꯌꯥꯕ ꯑꯃ ꯆꯪꯉꯤ꯫ ꯑꯗꯨ ꯅꯠꯇꯕ ꯂꯦꯐꯀꯨꯝꯕ, ꯔꯤꯖꯅꯦꯜ ꯄꯥꯔꯇꯤꯒꯨꯝꯕꯅꯗꯤ ꯌꯥꯔꯒꯁꯨ, ꯑꯆꯧꯕ ꯄꯥꯔꯇꯤ ꯑꯅꯤ, ꯑꯃꯅ ꯑꯃꯨꯛ ꯁꯔꯀꯥꯔ ꯄꯥꯏꯕ, ꯑꯃꯅ ꯑꯃꯨꯛ ꯄꯥꯏꯕ ꯇꯧꯕꯅ ꯌꯥꯗꯕꯅ ꯃꯁꯤ ꯑꯣꯏꯊꯣꯛꯇ꯭ꯔꯤꯑꯕ꯫ ꯑꯗꯨꯒꯤ ꯁꯔꯨꯛ ꯑꯃ ꯑꯣꯏꯅ ꯃꯅꯤꯄꯨꯔꯁꯨ ꯏꯟꯗꯤꯌꯥꯒꯤ ꯁꯔꯨꯛ ꯑꯃꯅꯤꯅ, ꯏꯟꯗꯤꯌꯥꯒꯤ ꯕꯤꯍꯥꯔꯗ ꯇꯧꯕ, ꯏꯟꯗꯤꯌꯥꯒꯤ UPꯗ ꯇꯧꯕ, ꯃꯥ ꯃꯥ ꯊꯣꯛꯄ ꯐꯥꯕ ꯈꯣꯠꯄ, ꯂꯤꯗꯔꯁꯤꯞ ꯗꯤꯛꯇꯦꯇꯣꯔꯤꯌꯦꯜꯒꯤꯗ ꯇꯧꯔꯦ ꯍꯥꯏꯔꯒ, "ꯍꯦ, ꯑꯩꯉꯣꯟꯗ ꯇꯧꯒꯗꯕꯅꯤ" ꯀꯥꯏꯅ ꯇꯧꯕ ꯈꯣꯠꯄꯒꯤ ꯁ꯭ꯇꯥꯏꯜꯁꯦ, ꯄꯩꯁꯥ ꯌꯦꯜꯂꯒ, ꯄꯩꯁꯥꯅ ꯂꯩꯔꯒ, ꯋꯥꯈꯜꯁꯦ ꯂꯩꯔꯒ, ꯑꯗꯒꯤ ꯃꯌꯥꯝꯁꯦ ꯚꯣꯠꯀꯤ ꯃꯇꯝꯗꯗꯤ ꯑꯗꯨꯒꯨꯝꯕ ꯄ꯭ꯔꯣꯁꯇꯤꯇ꯭ꯌꯨꯁꯟ ꯍꯥꯏꯒꯗ꯭ꯔꯥ, ꯑꯣꯛꯇꯕ ꯂꯝꯆꯠ ꯆꯠꯄꯗ ꯑꯩꯈꯣꯏꯅ ꯄꯩꯁꯥꯅ ꯂꯩꯕ ꯌꯥꯕꯗꯣ, ꯑꯗꯨꯒꯤ ꯇꯥꯏꯞꯇ ꯑꯩꯈꯣꯏ ꯃꯌꯥꯝꯁꯤ ꯑꯣꯏꯔꯛꯄꯅꯦꯕ꯫ ꯃꯁꯤ ꯑꯩꯈꯣꯏ ꯈꯪꯃꯤꯟꯅꯕ ꯑꯃ ꯆꯪꯉꯦꯕ꯫ ꯑꯗꯨꯅ ꯁꯤꯒꯤ ꯀꯩꯅꯣꯁꯦ, ꯑꯩꯈꯣꯏꯒꯤ ꯃꯇꯤꯛ ꯆꯥꯗꯕ ꯂꯤꯗꯔ ꯈꯟꯕꯁꯦ, ꯄ꯭ꯔꯖꯥꯒꯤ ꯃꯔꯥꯜ ꯑꯣꯏꯒꯗꯧꯔꯤꯕ꯭ꯔꯥ, ꯅꯠꯇ꯭ꯔꯒ ꯚꯣꯠ ꯊꯣꯔꯛꯂꯤꯕ ꯀꯦꯟꯗꯤꯗꯦꯠꯇꯨꯒꯤ ꯃꯔꯥꯜ ꯑꯣꯏꯒꯗꯧꯔꯤꯕ꯭ꯔꯥ? ꯑꯗꯣ ꯑꯩꯈꯣꯏꯒꯤ ꯂꯤꯗꯔꯁꯤꯞꯁꯦ ꯔꯥꯖꯅꯤꯇꯤꯅ ꯁꯥꯁꯣꯟ ꯇꯧꯒꯗꯕꯅꯤ꯫ ꯂꯤꯗꯔꯁꯤꯞꯁꯤ ꯚꯥꯞ ꯇꯥꯕ ꯑꯃ ꯆꯪꯕ, ꯏꯟꯇꯦꯂꯦꯛꯆꯨꯋꯦꯜꯁꯤꯡꯁꯦ ꯚꯥꯞ ꯇꯥꯕ ꯑꯃ ꯆꯪꯕ, ꯄꯣꯂꯤꯇꯤꯀꯦꯜ ꯄꯥꯔꯇꯤꯁꯤꯡꯁꯦ ꯆꯪꯕ, ꯏꯁꯥ ꯏꯁꯥꯅ ꯚꯥꯞ ꯇꯥꯖꯔꯛꯀꯗꯕꯅꯦ, ꯁꯤꯃ ꯑꯣꯏꯔꯔꯣꯏꯕ꯫ ꯏꯁꯥ ꯏꯁꯥꯅ ꯚꯥꯞ ꯇꯥꯖꯕꯁꯤ ꯑꯣꯏꯔꯣꯏꯗꯕꯅꯤꯅ ꯑꯦꯋꯦꯔꯅꯦꯁ ꯄꯤꯕ ꯑꯃ ꯆꯪꯉꯦꯕ꯫ ꯑꯩꯅ ꯑꯩꯒꯤ ꯚꯣꯠꯁꯦ, ꯑꯩꯒꯤ ꯔꯥꯏꯠꯁꯦ, ꯑꯩꯒꯤ ꯋꯥꯈꯜ, ꯑꯩꯅ ꯁꯤꯖꯤꯟꯅꯒꯗꯕ ꯂꯣꯅ ꯄꯤꯔꯤꯕ ꯀꯟꯁꯇꯤꯇ꯭ꯌꯨꯁꯟꯅ ꯑꯩꯒꯤ freedom, freedom of vote, freedom of choice, ꯍꯥꯏꯅ ꯂꯩꯔꯤꯕꯁꯤ ꯆꯨꯝꯅ ꯈꯟꯖꯕ ꯉꯝꯕ ꯄꯣꯠꯁꯦ ꯄꯩꯁꯥꯅ ꯂꯩꯍꯟꯕ, ꯗꯤꯐꯦꯛꯁꯟ ꯇꯧꯍꯟꯕ, ꯑꯩ ꯆꯨꯝꯅ ꯑꯆꯨꯝꯕ ꯆꯠꯄ ꯃꯤꯁꯤꯗ ꯄꯤꯔꯒꯦꯅ ꯈꯟꯕꯗ ꯂꯨꯄꯥ 10,000 ꯄꯤꯁꯤꯟꯕꯗꯒꯤ ꯋꯥꯈꯜꯁꯦ ꯂꯩꯕ, ꯋꯥꯈꯜꯁꯤ ꯌꯣꯟꯊꯣꯛꯄ, ꯋꯥꯈꯜ ꯕ꯭ꯂꯦꯛ ꯃꯥꯔꯀꯦꯠ ꯇꯧꯕ ꯍꯥꯏꯇꯥꯔꯦ꯫ ꯑꯁꯤꯅ ꯑꯩꯈꯣꯏꯗ ꯁꯣꯏꯕꯅꯦꯕ꯫ ꯑꯗꯨ ꯀꯟꯅ ꯀꯦꯝꯄꯦꯟ ꯇꯧꯔꯒ ꯂꯩꯀꯥꯏ ꯂꯩꯀꯥꯏ ꯂꯝ ꯂꯝ ꯈꯨꯗꯤꯡꯃꯛꯇ ꯖꯣꯏꯟ ꯑꯦꯛꯁꯟ ꯀꯃꯤꯇꯤ ꯑꯦꯒꯦꯟꯁꯇ ꯑꯗꯨ ꯑꯗꯨ ꯀꯤꯂꯤꯡ ꯍꯥꯏꯗꯅ ꯃꯌꯥꯝ ꯁꯦꯝꯃꯤꯗꯅ, ꯃꯤ ꯁꯤꯕꯒꯤ, ꯃꯤ ꯐꯨꯕꯒꯤ, ꯃꯤ ꯐꯥꯈꯤꯕꯒꯤ ꯃꯔꯝ ꯆꯥꯗꯅ ꯇꯧꯔꯦ꯫ Joint Action Committee against the brutal killing of ꯊꯧꯔꯣꯡꯂꯥꯎꯕꯤ, Joint Action Committee against the rape of so and so ꯍꯥꯏꯅ ꯇꯧꯔꯤꯗꯅ, ꯑꯁꯤꯒꯨꯝꯕꯒꯤ ꯄꯣꯠ ꯑꯁꯦ ꯑꯩꯈꯣꯏꯅ Joint Action Committee against the malpractices of election ꯅꯠꯇ꯭ꯔꯒ ꯏꯂꯦꯛꯁꯟ ꯑꯁꯦ ꯐ꯭ꯔꯤ ꯑꯦꯟ ꯐꯤꯌꯥꯔ ꯇꯧꯅꯅꯕ ꯖꯣꯏꯟ ꯑꯦꯛꯁꯟ ꯀꯃꯤꯇꯤ ꯂꯩꯀꯥꯏ ꯂꯩꯀꯥꯏꯒꯤ ꯀ꯭ꯂꯕ ꯃꯌꯥꯝꯅ ꯇꯧꯔꯒ ꯁꯥꯔꯒ ꯇꯧꯒꯗꯕꯅꯦꯕ꯫ ꯁꯣ ꯗꯦꯠ ꯍꯧꯖꯤꯛ ꯇꯣꯄꯤꯛꯁꯤꯒꯤꯁꯨ ꯃꯔꯤ ꯂꯩꯅꯅ ꯀꯣꯏꯁꯟ ꯑꯝꯇꯒ ꯂꯥꯛꯆꯒꯦ꯫ ꯍꯧꯖꯤꯛ ꯍꯧꯖꯤꯛ ꯂꯩꯔꯤꯕ ꯐꯤꯕꯝꯁꯤꯗ ꯅꯥꯒꯥꯒꯤ ꯃꯤꯑꯣꯏꯁꯤꯡ ꯑꯁꯤ ꯍꯧꯖꯤꯛ ꯁꯣꯁꯤꯌꯦꯜ ꯃꯤꯗꯤꯌꯥꯁꯤꯡꯗ ꯍꯧꯖꯤꯛ ꯀꯟꯅ ꯚꯥꯏꯔꯦꯜ ꯑꯣꯏꯔꯤ꯫ ꯍꯥꯏꯗꯤ ꯁꯤꯅ ꯐꯪꯂꯦ ꯍꯥꯏꯕꯒꯤ ꯇꯣꯉꯥꯟ ꯇꯣꯉꯥꯟꯕ ꯅꯦꯔꯦꯇꯤꯞ ꯃꯌꯥꯝ ꯑꯃ ꯐꯣꯡꯂꯤꯁꯤꯗ, ꯁꯤꯅꯕꯨ ꯑꯣꯏꯔꯕꯁꯨ ꯍꯤꯡꯅꯕꯨ ꯑꯣꯏꯔꯕꯁꯨ, ꯀꯔꯤꯒꯨꯝꯕ ꯕꯥꯏ ꯆꯥꯟꯁ ꯁꯤꯔꯝꯕ ꯊꯣꯛꯂꯒꯗꯤ ꯀꯨꯀꯤꯒꯤ ꯃꯤꯑꯣꯏꯁꯤꯡ ꯅꯥꯒꯥꯒꯤ ꯈꯨꯠꯇ ꯂꯩꯈ꯭ꯔꯦ꯫ ꯂꯩꯈ꯭ꯔꯤꯕ ꯃꯤꯑꯣꯏ 14ꯁꯤꯒꯤ ꯃꯔꯥꯏꯕꯛꯁꯤꯗꯤ ꯀꯃꯥꯏꯅ ꯌꯦꯡꯕ ꯌꯥꯏ? ꯀꯔꯤ ꯑꯣꯏꯔꯛꯄ ꯌꯥꯏ ꯍꯧꯖꯤꯛ ꯂꯩꯔꯤꯕ ꯐꯤꯕꯝꯁꯤꯗ? ꯑꯗꯨ ꯂꯩꯔꯤꯕ ꯅꯥꯒꯥ ꯅꯥꯒꯥꯒꯤ ꯃꯤꯑꯣꯏ ꯇꯔꯨꯛꯁꯤ ꯁꯤꯈꯤꯕ ꯇꯥꯔꯒꯗꯤ ꯀꯨꯀꯤ ꯑꯗꯣ ꯃꯥꯒꯤ ꯁ꯭ꯇꯦꯇꯁ ꯑꯣꯐ the civilisation ꯑꯗꯨꯗ ꯈꯔ ꯍꯦꯟꯅ ꯋꯥꯈꯜ ꯈꯟꯕ ꯉꯝꯕꯒꯤ ꯄꯣꯠ ꯑꯃ ꯆꯪꯉꯤ꯫ ꯑꯣꯏꯁꯨ ꯑꯣꯏꯒꯅꯤ ꯈꯜꯂꯤ꯫ ꯑꯩꯒꯤ ꯏꯆꯥ ꯑꯃ ꯃꯔꯝ ꯆꯥꯗꯅ ꯃꯤꯅ ꯍꯥꯠꯈ꯭ꯔꯦꯗꯅ ꯃꯤꯒꯤ ꯃꯆꯥ ꯃꯔꯥꯜ ꯂꯩꯖꯗꯕꯗ ꯑꯩꯅ ꯍꯥꯠꯄꯁꯤ ꯆꯨꯝꯕ꯭ꯔꯥ? ꯃꯁꯤꯃ ꯈꯟꯕꯤꯒꯗꯕ꯫ ꯑꯩꯒꯤ ꯏꯆꯥ ꯑꯃ ꯍꯥꯠꯈ꯭ꯔꯦꯕ ꯃꯤꯅ, ꯁꯄꯣꯁ, ꯑꯗꯨꯗꯤ ꯍꯥꯠꯂꯤꯕ ꯃꯤꯗꯨ ꯀꯅꯥꯅꯁꯨ ꯈꯪꯗ꯭ꯔꯤꯀꯣ꯫ ꯑꯗꯨ ꯍꯥꯠꯈ꯭ꯔꯗꯤ ꯑꯁꯣꯝꯒꯤ ꯃꯆꯥ ꯑꯉꯥꯡ ꯑꯃ ꯑꯩꯅ ꯐꯥꯔꯦ, ꯃꯁꯤ ꯀꯣꯛ ꯍꯥꯠꯇꯣꯛꯄ꯫ ꯁꯤꯕꯨ ꯏꯖ ꯏꯠ ꯔꯥꯏꯠꯐꯨꯜ? ꯑꯗꯨ ꯑꯆꯨꯝꯕ ꯃꯑꯣꯡ ꯑꯃ ꯑꯣꯏꯒꯗ꯭ꯔꯥꯕ? ꯑꯗꯨ ꯑꯣꯏꯔꯗꯤ ꯍꯥꯠꯁꯦꯗꯤ ꯀꯅꯥꯅꯣ ꯍꯥꯠꯇꯣꯏꯁꯦ? ꯍꯥꯠꯄ ꯍꯥꯏꯗꯤ ꯐꯤꯖꯤꯀꯦꯜ ꯀꯤꯂꯤꯡꯗꯨ ꯅꯠꯇꯦ, ꯒꯣꯔꯃꯦꯟ ꯅꯠꯇ꯭ꯔꯣ? ꯃꯄꯤ ꯃꯄꯥ ꯁꯦꯟꯅꯒꯗꯕ, ꯑꯩꯒꯤ ꯏꯆꯥ ꯍꯥꯠꯂꯤꯕ ꯑꯩꯒꯤ ꯃꯤ ꯅꯥꯒꯥ ꯇꯔꯨꯛ ꯐꯥꯕꯗ ꯁꯤꯅ ꯃꯇꯝ ꯆꯥꯅ ꯊꯤꯗꯅ ꯈꯣꯠꯇꯅ, FIR ꯂꯧꯈꯠꯇꯅ, ꯁꯨꯑꯣ ꯃꯣꯇꯣ ꯂꯧꯈꯠꯇꯅ, ꯍꯦꯛꯇ ꯄꯥꯛ ꯆꯥꯎꯅ ꯃꯥꯁ ꯍꯟ ꯇꯧꯗꯅ ꯀꯣꯏꯊꯤ ꯊꯤꯔꯒ ꯇꯧꯒꯗꯕ ꯊꯕꯛ ꯑꯗꯣ ꯀꯔꯤꯝꯇ ꯊꯤꯗꯗꯅ ꯊꯤꯗꯗꯅ ꯇꯥꯡ 13ꯗꯒꯤ ꯁꯤꯔꯤ ꯇꯥꯔꯤꯕꯁꯤ, ꯐꯣꯔ ꯑꯦꯛꯖꯥꯝꯄꯜ ꯑꯣꯏꯔꯝ ꯇꯥꯔꯒꯁꯨ, ꯉꯁꯤ 22, ꯅꯨꯃꯤꯠ ꯀꯌꯥꯅꯤ ꯁꯨꯔꯦ? ꯅꯨꯃꯤꯠ 10ꯅꯤ ꯁꯨꯗꯧꯔꯦ꯫ ꯑꯗꯨꯗꯤ ꯁꯤꯐꯥꯎ ꯃꯅꯨꯡꯗ ꯇꯨꯃꯤꯟꯅ ꯃꯑꯣꯡ ꯃꯥꯁꯦ ꯀꯔꯤꯝꯇ ꯍꯥꯏꯗꯅ ꯂꯩꯕꯁꯤꯕꯨ ꯆꯨꯝꯕ꯭ꯔꯣ? ꯍꯥꯠꯄ ꯇꯥꯔꯗꯤꯀꯣ, ꯍꯥꯠꯄ ꯍꯥꯏꯕꯗꯤ ꯐꯤꯖꯤꯀꯦꯜ ꯀꯤꯂꯤꯡ ꯅꯠꯇꯦꯀꯣ, ꯒꯚꯔꯟꯃꯦꯟꯁꯤꯒꯤ ꯔꯦꯁꯄꯣꯟꯁꯤꯕꯜꯅꯦꯕ꯫ ꯒꯚꯔꯟꯃꯦꯟꯅ ꯁꯤꯕ ꯇꯥꯔꯝꯃꯗꯤ ꯒꯚꯔꯟꯃꯦꯟꯅ ꯁꯤꯍꯟꯕꯅꯤ, ꯑꯗꯨ ꯍꯤꯡꯉꯝꯕ ꯇꯥꯔꯒꯁꯨ ꯒꯚꯔꯟꯃꯦꯟꯅ ꯍꯤꯡꯍꯟꯕꯅꯤ꯫ ꯃꯁꯤꯒꯤꯁꯤꯗ ꯃꯁꯦꯜꯗꯨꯗ ꯂꯃꯟ ꯈꯨꯝꯅꯗꯅ, ꯅꯪꯅ ꯑꯩꯈꯣꯏꯒꯤ ꯇꯔꯨꯛ ꯍꯥꯠꯂꯕꯗꯤ ꯅꯪꯒꯤ 14ꯁꯤ, 12ꯁꯤꯗꯒꯤ ꯑꯩꯈꯣꯏꯁꯨ ꯇꯔꯨꯛ ꯑꯃ ꯍꯥꯠꯂꯦ꯫ ꯑꯗꯨꯗꯤ ꯃꯤꯑꯣꯏꯕ ꯈꯨꯟꯅꯥꯏꯅꯗꯤ ꯇꯧꯐꯝ ꯊꯣꯛꯇꯦꯕ꯫ ꯃꯥꯅ ꯍꯥꯠꯂꯦ, ꯏꯆꯥ ꯍꯥꯠꯂꯦ, ꯅꯆꯥ ꯍꯥꯠꯀꯅꯤ꯫ ꯑꯗꯨꯒ ꯅꯪꯅ ꯑꯩꯒꯤ ꯃꯤꯠ ꯊꯨꯒꯥꯏꯔꯕꯗꯤ ꯅꯪꯒꯤꯁꯨ ꯅꯃꯤꯠ ꯊꯨꯒꯥꯏꯅꯤ ꯍꯥꯏꯕ ꯃꯃꯥꯡꯉꯩꯒꯤ ꯋꯥꯌꯦꯜꯗꯨ ꯆꯨꯝꯗꯦꯕ꯫ ꯑꯗꯨ ꯑꯣꯏꯔꯗꯤ ꯀꯩꯗꯧꯅꯤ? ꯅꯥꯒꯥ ꯇꯔꯨꯛꯁꯦ ꯀꯔꯤꯒꯨꯝꯕ ꯍꯥꯠꯂꯝꯕ ꯇꯥꯔꯕꯗꯤ ꯁꯔꯀꯥꯔꯗ ꯑꯀꯟꯕ ꯄ꯭ꯔꯦꯁꯔ ꯑꯃ ꯇꯧꯔꯒ ꯑꯩꯈꯣꯏ ꯍꯥꯏꯔꯤꯕ ꯃꯣꯏꯁꯤꯡ ꯑꯁꯦ, ꯃꯤꯍꯥꯠꯄꯁꯤꯡ ꯑꯁꯤ ꯐꯥꯎ, ꯑꯗꯨꯒ ꯃꯤꯍꯥꯠꯄꯁꯤꯡ ꯑꯁꯤ ꯐꯥꯗꯨꯅ ꯑꯗꯨ ꯇꯧꯔꯦ ꯍꯥꯏꯔꯕ ꯀꯥꯟꯗ ꯑꯩꯈꯣꯏꯅꯁꯨ ꯑꯩꯈꯣꯏꯅ ꯐꯥꯔꯤꯕꯁꯤꯡꯁꯦ ꯃꯁꯤ ꯊꯥꯗꯣꯛꯀꯅꯤ꯫ ꯄ꯭ꯔꯃꯥꯟ ꯑꯃꯅꯤꯀꯣ, ꯁꯤꯃꯛ ꯇꯧ ꯇꯧꯒꯅꯨ ꯍꯥꯏꯕ ꯅꯠꯇꯦ꯫ ꯁꯤ ꯀꯅꯥꯒꯨꯝꯕꯅ ꯈꯟꯕ ꯋꯥꯈꯜꯗꯨꯅꯤ꯫ ꯍꯥꯏꯗꯤ ꯃꯣꯏꯅ ꯍꯥꯠꯇꯣꯛꯈ꯭ꯔꯦ, ꯑꯗꯨ ꯅꯣꯏꯒꯤꯗꯤ ꯊꯥꯗꯣꯛꯑꯣꯏ, ꯑꯗꯨ ꯍꯦꯛ ꯇꯧꯗ꯭ꯔꯤꯉꯩꯗ ꯊꯥꯗꯣꯛꯑꯣꯏ ꯍꯥꯏꯌꯨ ꯍꯥꯏꯕꯗꯤ ꯅꯠꯇꯦꯀꯣ꯫ ꯂꯥꯟꯅ ꯆꯠꯈꯤꯅꯤ꯫ ꯑꯗꯨ ꯃꯣꯏꯅ ꯍꯥꯠꯇꯣꯛꯑꯦ ꯍꯥꯏꯗꯅ, ꯃꯣꯏꯅ ꯍꯥꯠꯇꯣꯛꯑꯦ ꯍꯥꯏꯗꯅ ꯑꯩꯈꯣꯏꯅ ꯍꯥꯠꯇꯣꯛꯄꯃꯛꯇꯤ ꯆꯨꯝꯗꯦ ꯍꯥꯏꯕꯅꯤꯗ ꯑꯩꯒꯤꯗꯤ꯫ ꯑꯗꯨꯒꯤ ꯃꯍꯨꯠꯇ ꯁꯔꯀꯥꯔꯗ ꯀꯨꯀꯤ ꯃꯌꯥꯝ ꯃꯤꯍꯥꯠꯄꯁꯤꯡꯗꯨꯒꯤ ꯃꯊꯛꯇ, ꯑꯣꯔ ꯅꯥꯒꯥ ꯃꯤꯍꯥꯠꯄꯁꯤꯡꯗꯨꯒꯤ ꯃꯊꯛꯇ ꯄ꯭ꯔꯃꯥꯟ ꯑꯃꯅꯤ꯫ ꯄꯨꯝꯅꯃꯛꯅ ꯑꯣꯟꯁꯤꯟꯗꯅ ꯑꯩꯈꯣꯏ ꯁꯔꯀꯥꯔꯗ ꯄ꯭ꯔꯦꯁꯔ ꯄꯤꯕ, ꯒꯣꯔꯃꯦꯟꯠ ꯑꯣꯐ ꯃꯅꯤꯄꯨꯔ, ꯒꯣꯔꯃꯦꯟꯠ ꯑꯣꯐ ꯃꯅꯤꯄꯨꯔꯅ ꯉꯝꯖꯗꯕꯗꯨ ꯑꯣꯏꯔꯒꯅ ꯒꯣꯔꯃꯦꯟꯠ ꯑꯣꯐ ꯏꯟꯗꯤꯌꯥ ꯑꯁꯤꯗ ꯑꯩꯈꯣꯏꯅ ꯄ꯭ꯔꯦꯁꯔ ꯄꯤꯁꯤꯟꯕ ꯑꯃꯒꯤ ꯃꯊꯧ ꯇꯥꯏꯌꯦꯕ꯫ ꯃꯔꯝꯗꯤ ꯍꯧꯖꯤꯛꯀꯤ ꯂꯩꯔꯤꯕꯁꯤꯗ ꯇꯤꯠ ꯐꯣꯔ ꯇꯦꯠ ꯍꯥꯏꯗꯅ ꯑꯩ ꯉꯁꯥꯏ ꯍꯥꯏꯔꯤꯗꯣ, ꯃꯥꯅ ꯑꯩꯒꯤ ꯏꯆꯥ ꯃꯃꯤꯠ ꯊꯨꯗꯦꯛꯑꯦ, ꯑꯗꯒꯤ ꯃꯅꯥ ꯊꯨꯒꯥꯏꯔꯦ ꯗ꯭ꯔꯝ, ꯑꯗꯨꯗꯤ ꯅꯪ ꯅꯆꯥꯁꯨ ꯑꯩꯅ ꯊꯨꯒꯥꯏꯅꯤ ꯍꯥꯏꯕꯗꯤ, this is not the way. ꯑꯩꯈꯣꯏꯅ ꯇꯧꯒꯗꯕꯗꯤ ꯁꯔꯀꯥꯔꯅꯦꯕ꯫ ꯁꯔꯀꯥꯔꯅ ꯅꯠꯇ꯭ꯔꯣ ꯅꯥꯒꯥ ꯇꯔꯨꯛ ꯀꯔꯤꯒꯨꯝꯕ ꯍꯥꯠꯂꯝꯕ ꯇꯥꯔꯗꯤ ꯅꯥꯒꯥ ꯇꯔꯨꯛ ꯍꯥꯠꯍꯜꯂꯤꯕꯗꯨ ꯁꯔꯀꯥꯔꯅ ꯅꯠꯇ꯭ꯔꯕ? ꯍꯥꯠꯂꯝꯗꯕ ꯇꯥꯔꯕꯁꯨ ꯁꯔꯀꯥꯔꯅ ꯅꯠꯇꯕ꯭ꯔꯕ? ꯑꯗꯨ ꯅꯠꯇꯗꯅ ꯅꯪꯅ ꯇꯔꯨꯛ ꯍꯥꯠꯂꯕꯗꯤ ꯅꯪꯒꯤ ꯂꯩꯔꯤꯕ 12ꯁꯦ ꯑꯩꯈꯣꯏꯅ ꯍꯥꯠꯇꯣꯛꯀꯅꯤ꯫ This is not the way. ꯃꯁꯤ ꯅꯥꯒꯥꯗꯤ ꯈꯔ ꯁꯤꯚꯤꯂꯥꯏꯖ ꯅꯦꯁꯟ, ꯁꯤꯚꯤꯂꯥꯏꯖ ꯀꯝꯃꯨꯅꯤꯇꯤ ꯑꯣꯏꯕꯅꯤꯅ, ꯃꯥꯅ ꯁꯥꯍꯤꯡ ꯆꯥꯔꯦꯔꯒ, ꯃꯥꯅ ꯑꯃꯥꯡꯕ ꯆꯥꯔꯦꯔꯒ, ꯑꯩꯒꯤꯁꯨ ꯍꯦꯛꯇ ꯆꯥꯅꯦꯅ ꯍꯥꯏꯕꯗꯨꯗꯤ ꯇꯧꯔꯣꯏ ꯍꯥꯏꯅ ꯈꯜꯂꯦꯕ, ꯑꯩꯒꯤ ꯃꯣꯠꯅꯤ꯫ ꯌꯦꯁ꯫ ꯑꯗ ꯀꯅꯥꯒꯨꯝꯕꯅꯗꯤ, ꯏ ꯁꯥꯕꯅꯗꯤ, ꯃꯣꯏ ꯑꯗꯨ ꯍꯥꯠꯂꯕꯗ ꯑꯩꯈꯣꯏꯅꯁꯨ ꯍꯥꯠꯀꯅꯦꯅ ꯇꯧꯔꯛꯀꯗ꯭ꯔꯥ ꯍꯥꯏꯅ, ꯑꯗꯨ ꯇꯧꯕ ꯆꯨꯝꯗꯦ꯫ ꯅꯥꯒꯥꯅ ꯃꯥ ꯈꯔ ꯆꯥꯎꯈꯠꯄ ꯁꯣꯁꯥꯏꯇꯤ ꯑꯃ ꯑꯣꯏꯕꯅꯤꯅ, ꯀꯨꯀꯤꯒꯤ ꯆꯥꯎꯈꯠꯇꯕ ꯒ꯭ꯔꯨꯞꯇꯣ, ꯀꯨꯀꯤ ꯂꯣꯏꯅꯃꯛ ꯅꯠꯇꯦꯀꯣ, ꯀꯨꯀꯤꯒꯤ ꯇꯝꯊꯤꯕ ꯃꯤꯍꯥꯠꯄꯁꯤꯡ ꯑꯗꯨꯅ ꯆꯠꯄ ꯂꯝꯆꯠ ꯁꯥꯖꯠꯇꯣ ꯅꯥꯒꯥꯅꯗꯤ ꯆꯠꯐꯝ ꯊꯣꯛꯇꯦ, ꯆꯠꯁꯨ ꯆꯠꯂꯣꯏ ꯍꯥꯏꯅ ꯈꯜꯂꯦꯕ꯫ It is my understanding, ꯑꯗꯨꯒ ꯑꯩꯅ ꯊꯥꯖꯖꯕꯗꯨꯅꯤ꯫ ꯑꯗꯨꯅ ꯍꯧꯖꯤꯛꯀꯤ ꯇꯧꯒꯦ ꯍꯥꯏꯔꯗꯤ ꯃꯌꯥꯝ ꯄꯨꯝꯅꯃꯛꯅ ꯇꯧꯒꯦ ꯍꯥꯏꯔꯗꯤ ꯒꯚꯔꯟꯃꯦꯟꯗ, ꯒꯚꯔꯟꯃꯦꯟꯠ ꯑꯣꯐ ꯃꯅꯤꯄꯨꯔꯗ, ꯒꯚꯔꯟꯃꯦꯟꯠ ꯑꯣꯐ ꯏꯟꯗꯤꯌꯥꯗ ꯇꯥꯟꯅꯅꯕ ꯅꯔꯦꯟꯗ꯭ꯔ ꯃꯣꯗꯤ, ꯀꯔꯤꯅꯣ ꯃꯁꯤꯕꯨ ꯃꯤꯔꯥ ꯃꯤ ꯅꯠꯇꯕ꯭ꯔꯥ? ꯁꯣꯝꯗ ꯍꯦꯛꯇ ꯇꯛꯈꯠꯇꯅꯀꯣ ꯑꯃꯤꯠ ꯁꯥꯍ, ꯃꯅꯤꯄꯨꯔ ꯑꯁꯤꯕꯨ ꯏꯟꯗꯤꯌꯥꯒꯤ ꯃꯅꯨꯡꯗ ꯌꯥꯎꯗ꯭ꯔꯕ ꯖꯥꯠꯂꯣ ꯍꯥꯏꯗꯅ ꯇꯧꯒꯗꯕꯅꯤ꯫ ꯑꯗꯨꯅꯤ ꯑꯩꯅ ꯂꯣꯏꯔꯛꯄꯗ ꯉꯁꯥꯏ FIR ꯑꯃ ꯇꯧꯈꯤꯕ꯭ꯔꯥ ꯇꯧꯈꯤꯗꯕ꯭ꯔꯥ, ꯑꯩ ꯈꯣꯟꯁꯥ ꯈꯨꯜꯒꯤꯗꯣ ꯉꯔꯥꯡ ꯀꯣꯏꯊꯤ ꯊꯤꯕꯅꯤ, ꯐꯣꯟꯗꯣ ꯀꯣꯟꯅꯕꯨꯗꯤ ꯑꯃꯨꯛ ꯐꯪꯉꯤ꯫ ꯑꯗꯨ FIR ꯇꯧꯔꯝꯗ꯭ꯔꯒꯅ FIR ꯑꯃ ꯇꯧꯁꯤꯜꯂꯨ꯫ ꯃꯁꯤ ꯃꯌꯦꯛꯀꯤꯗꯤ ꯁꯔꯀꯥꯔꯅ ꯁꯨꯑꯣ ꯃꯣꯇꯣ ꯂꯧꯈꯠꯀꯗꯕꯅꯤ꯫ ꯑꯗꯨꯒ ꯀꯨꯀꯤ ꯈꯨꯜ ꯑꯃꯒꯤ ꯅꯤꯡꯊꯧ ꯆꯤꯌꯥꯔꯃꯦꯟꯗꯨꯅ ꯁꯤꯗ ꯁꯤꯅꯤ ꯁꯤꯅꯤ, ꯃꯣꯏ ꯃꯩꯔꯥ ꯄꯥꯏꯕꯤ, ꯀꯨꯀꯤ ꯃꯩꯔꯥ ꯄꯥꯏꯕꯤꯁꯤꯡꯅ ꯇꯧꯔꯒ ꯃꯣꯏꯒꯤ ꯃꯤꯂꯤꯇꯦꯟꯗ ꯄꯤꯈꯤꯕꯅꯤꯒ ꯍꯥꯏꯕ ꯚꯔꯁꯟ, ꯑꯗꯥꯅꯤ ꯍꯥꯏꯕ꯭ꯔꯥ, ꯑꯃ ꯉꯔꯥꯡ ꯍꯥꯏꯔꯤꯗꯣ, ꯈꯣꯟꯁꯥ ꯈꯨꯜꯒꯤ ꯆꯤꯌꯥꯔꯃꯦꯟ, ꯑꯩ ꯃꯥꯒꯤ ꯅꯝꯕꯔꯗꯨ ꯊꯤꯕꯅꯤ꯫ ꯑꯗꯨ ꯇꯧꯔꯦ ꯍꯥꯏꯔꯒ ꯑꯗꯨ ꯄꯣꯠ ꯄꯨꯝꯅꯃꯛꯇꯣ ꯍꯧꯖꯤꯛꯀꯤ ꯈꯣꯟꯁꯥ ꯈꯨꯜꯒꯤ ꯆꯤꯌꯥꯔꯃꯦꯟꯃꯛ ꯖꯕꯥꯟ ꯂꯧꯒꯗꯕꯅꯤ꯫ ꯑꯩꯉꯣꯟꯗ ꯍꯣꯡꯕ ꯆꯥꯎꯕꯁꯤꯅ ꯁꯨꯃꯥꯏꯅ ꯇꯝꯃꯛꯏ꯫ ꯑꯗꯨꯗꯒꯤ ꯊꯥꯗꯣꯔꯛꯄ ꯅꯥꯒꯥ 14 ꯊꯥꯗꯣꯔꯛꯄ ꯅꯨꯄꯤꯁꯤꯡꯗꯣ, ꯃꯥꯒꯤ ꯃꯥꯒꯤ ꯅꯨꯄꯥ ꯌꯥꯎꯔꯤꯗꯅ, ꯑꯩꯒꯤ ꯅꯨꯄꯥꯗꯣ ꯑꯩꯒꯤ ꯐꯤ ꯄꯨꯟꯗ꯭ꯔꯤꯉꯩꯁꯤꯗ ꯑꯋꯥꯡ ꯃꯈꯥ ꯊꯪꯕꯔꯣꯝꯗ ꯃꯣꯏꯅ ꯄꯨꯊꯈꯤꯕ ꯎꯏ, ꯑꯩꯒꯤ ꯅꯨꯄꯥꯁꯨ ꯎꯏ, ꯑꯗꯨꯒ ꯑꯩꯈꯣꯏꯕꯨ ꯄꯨꯟꯁꯤꯜꯂꯦꯔꯒ ꯆꯠꯂꯤ꯫ ꯈ꯭ꯋꯥꯏꯗꯒꯤ ꯅꯨꯡꯉꯥꯏꯇꯕ ꯑꯃ ꯍꯥꯏꯌꯣ ꯍꯥꯏꯔꯗꯤ, ꯑꯩꯅ ꯅꯍꯥꯟ ꯇꯥꯕ ꯅꯨꯡꯉꯥꯏꯇꯕ ꯑꯃꯅ, ꯅꯨꯄꯤ ꯃꯌꯥꯝꯗꯣ ꯆꯤꯡꯊꯛꯇꯨꯗ ꯅꯝꯕꯔ 1 ꯇꯧꯒꯦ, 2 ꯇꯧꯒꯦ ꯍꯥꯏꯕꯁꯤꯗ ꯅꯨꯄꯤꯅ ꯉꯥꯛꯇꯕ꯫ ꯁꯤ ꯁꯥ ꯉꯥꯒꯤ ꯀꯩꯅꯣ ꯅꯠꯇ꯭ꯔꯥ? ꯅꯨꯄꯤꯅ ꯃꯄꯥꯟ ꯊꯣꯛꯀꯦ ꯍꯥꯏꯁꯦ, ꯃꯤꯗꯨ ꯄꯨꯜꯂꯒ, "ꯁꯤꯗ ꯁꯨꯝ ꯊꯣꯛꯑꯣ"꯫ What is this? ꯁꯤꯃꯨꯛ ꯇꯝꯊꯤꯕꯁꯤ ꯂꯩꯕ꯭ꯔꯥ? ꯑꯗꯒꯤ ꯅꯝꯕꯔ 2 ꯇꯧꯒꯦ, ꯑꯗ ꯃꯅꯥꯛꯇ ꯅꯨꯄꯥ ꯂꯩꯕ ꯌꯥꯕ꯭ꯔꯥ? ꯃꯁꯤꯗꯤ ꯍꯥꯏꯗꯣꯛꯄꯗ ꯐꯥꯎꯕ ꯅꯨꯡꯉꯥꯏꯇ꯭ꯔꯦ꯫ ꯃꯁꯤꯗꯤ ꯌꯥꯝꯅ ꯅꯨꯡꯉꯥꯏꯇꯕ ꯄꯣꯠ ꯑꯃ꯫ ꯑꯗꯨꯗ ꯀꯌꯥꯝ ꯋꯥꯔꯝꯒꯅꯤ? ꯑꯁꯤꯅꯦ ꯍꯥꯏꯕ꯫ ꯑꯩ ꯀꯣꯟꯅ ꯑꯃꯨꯛ ꯍꯥꯏꯔꯒꯦ꯫ ꯍꯣꯏ꯫ ꯍꯧꯖꯤꯛ ꯍꯧꯖꯤꯛ ꯏꯆꯦꯅꯁꯨ ꯃꯔꯤꯛ ꯆꯨꯝꯅ ꯊꯝꯕꯤꯔꯤ, ꯀꯥꯡꯂꯨꯞꯁꯤꯡꯒꯤ ꯃꯔꯛꯇ ꯃꯅꯤꯄꯨꯔ ꯍꯥꯏꯅ ꯂꯩꯖꯔꯤꯕ ꯑꯄꯨꯟꯕ ꯃꯅꯤꯄꯨꯔꯒꯤ ꯃꯪ ꯃꯪꯂꯤꯕ ꯑꯁꯤꯗ ꯑꯩꯈꯣꯏ ꯀꯥꯡꯂꯨꯞ ꯃꯁꯦꯟꯒꯤ ꯃꯔꯛꯇ ꯁꯤꯒꯨꯝꯕ ꯅꯄꯥꯛ ꯅꯄꯥꯛ ꯇꯥꯅꯕ ꯑꯩꯈꯣꯏꯒꯤ ꯀꯨꯀꯤ, ꯅꯥꯒꯥ ꯑꯃꯗꯤ ꯃꯩꯇꯩꯒꯤ ꯇꯣꯉꯥꯟ ꯇꯣꯉꯥꯟꯕ ꯍꯧꯖꯤꯛ ꯂꯩꯔꯤꯕ ꯏꯔꯥꯡꯁꯤꯅ ꯃꯔꯝ ꯑꯣꯏꯔꯀꯥꯟꯗ ꯁꯔꯨꯛ ꯑꯍꯨꯝ ꯊꯣꯛꯅ ꯆꯪꯅꯕ ꯌꯥꯗꯅ ꯂꯩꯔꯤꯕ ꯐꯤꯕꯝꯁꯤꯗ ꯑꯄꯨꯟꯕ ꯃꯅꯤꯄꯨꯔꯒꯤ ꯐꯤꯕꯝꯁꯤ ꯀꯃꯥꯏꯅ ꯌꯦꯡꯕ ꯌꯥꯏ, ꯄꯥꯕꯨꯡ? ꯑꯔꯣꯏꯕ ꯑꯣꯏꯅ ꯈꯤꯇꯪ ꯊꯝꯕꯤꯌꯨ꯫ ꯍꯣꯏ, ꯍꯧꯖꯤꯛꯀꯤ ꯑꯄꯨꯟꯕ ꯑꯁꯤ ꯑꯩꯈꯣꯏꯁꯦ ꯄꯨꯝꯊꯨ ꯊꯨꯒꯥꯏꯕ ꯑꯣꯏꯅ ꯇꯧꯔꯦ꯫ "United we stand, divided we fall" ꯍꯥꯏꯕꯁꯤꯗ ꯑꯩꯈꯣꯏ ꯍꯧꯖꯤꯛ ꯇꯧꯔꯤꯕꯁꯤꯅ "United we fall, divided we stand" ꯍꯥꯏꯕꯗꯧꯅ ꯇꯧꯔꯦꯕ꯫ ꯑꯗꯨꯁꯨ ꯑꯃꯔꯣꯝꯗ ꯆꯨꯝꯃꯤ꯫ ꯑꯩꯈꯣꯏꯒꯤ ꯌꯨꯅꯤꯇꯤ ꯏꯟ ꯗꯥꯏꯚꯔꯁꯤꯇꯤ ꯍꯥꯏꯗꯣ, ꯃꯣꯠ ꯈꯦꯠꯅꯕ ꯃꯌꯥꯝ ꯑꯃꯅ ꯚꯥꯔꯠꯁꯤ ꯁꯥꯔꯤꯕꯅꯤ꯫ ꯇꯣꯉꯥꯟ ꯇꯣꯉꯥꯟꯕ ꯐꯨꯔꯨꯞ 35-6ꯅ ꯃꯅꯤꯄꯨꯔꯁꯤ ꯁꯥꯔꯤꯕꯅꯤ꯫ ꯑꯗꯨ ꯃꯅꯨꯡꯗ ꯈꯔ ꯒ꯭ꯔꯨꯞ, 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 ꯒ꯭ꯔꯨꯞ ꯈꯔ ꯄꯨꯜꯂꯒ ꯃꯩꯇꯩ ꯄꯥꯉꯜ ꯑꯃꯠꯇ ꯑꯣꯏꯔꯒ ꯅꯥꯒꯥ, ꯄꯥꯉꯜ, ꯑꯩꯈꯣꯏꯒꯤ ꯀꯨꯀꯤ ꯍꯥꯏꯗꯅꯀꯣ, ꯄꯥꯉꯜꯅ ꯃꯩꯇꯩꯔꯣꯝꯗ ꯌꯥꯎꯔꯦ꯫ ꯁꯤꯒꯤ ꯐꯨꯔꯨꯞ ꯑꯣꯏꯕꯁꯤꯗ, ꯁꯤꯒꯨꯝꯕꯒꯤ ꯇꯣꯉꯥꯟ ꯇꯣꯉꯥꯟꯅ ꯇꯧꯕ ꯄꯣꯠ ꯑꯁꯤꯗ ꯑꯇꯣꯞꯄ ꯉꯁꯥꯏꯒꯤ ꯏꯕꯦꯝꯃꯅ ꯍꯥꯏꯈꯤꯕꯗꯨ, ꯔꯤꯐ꯭ꯌꯨꯖꯤ, ꯃꯄꯥꯟꯗꯒꯤ ꯆꯪꯉꯛꯄꯅ ꯑꯌꯥꯝꯕꯅꯦꯕ ꯀꯨꯀꯤꯒꯤꯗꯤ꯫ ꯌꯦꯁ, ꯈꯔ ꯆꯍꯤ 300-400 ꯃꯃꯥꯡꯗꯒꯤ ꯂꯩꯖꯔꯛꯄ ꯃꯌꯥꯝ ꯑꯃꯁꯨ ꯂꯩꯀꯣ꯫ ꯑꯗꯨꯒꯤ ꯅꯨꯡꯁꯤ ꯆꯥꯟꯅꯅ, ꯇꯔꯣꯠ ꯈꯗꯥꯅꯅ ꯑꯃꯠꯇ ꯑꯣꯏꯅ ꯇꯧꯔꯝꯕ ꯃꯌꯥꯝ ꯑꯃ ꯂꯩ꯫ ꯑꯗꯨꯕꯨ ꯏꯂꯤꯒꯦꯜ ꯏꯃꯤꯒ꯭ꯔꯦꯟꯁꯤꯡꯁꯤ ꯊꯣꯝꯖꯤꯜꯂꯛꯄ, 51ꯒꯤ ꯃꯇꯨꯡꯗ ꯆꯪꯉꯛꯄ, 60ꯒꯤ ꯃꯇꯨꯡꯗ ꯆꯪꯉꯛꯄ, ꯔꯤꯐ꯭ꯌꯨꯖꯤꯒꯤ ꯁ꯭ꯇꯦꯇꯁ ꯑꯣꯏꯔꯝꯕ ꯃꯃꯥꯡꯉꯩꯗ SDO ꯍꯥꯏꯗꯅ ꯎꯈ꯭ꯔꯨꯜꯗ, ꯑꯗꯒꯤ ꯆꯥꯟꯗꯦꯜꯒꯤ ꯗꯤꯁꯇ꯭ꯔꯤꯛꯀ ꯑꯣꯏꯗ꯭ꯔꯤꯉꯩꯗꯅꯦ, ꯂꯩꯔꯝꯕꯁꯤꯡꯗꯨꯅ ꯏꯅꯕ, ꯑꯩꯈꯣꯏꯒꯤ DCꯅꯒ ꯏꯕ ꯈꯣꯠꯄ, ꯁꯤꯗ ꯅꯪꯒꯤ ꯔꯤꯐ꯭ꯌꯨꯖꯤ ꯀꯨꯀꯤ ꯀꯌꯥ ꯂꯩꯔꯦ, ꯑꯗꯨꯒꯤꯗꯨ ꯔꯤꯄꯣꯔꯠ ꯄꯤꯔꯛꯎ ꯈꯣꯠꯂꯨ ꯀꯥꯏꯅ 1967ꯗ ꯍꯥꯏꯈꯤꯕ꯫ ꯑꯗꯨꯗꯒꯤ ꯑꯩꯈꯣꯏꯒꯤ ꯃꯔꯨꯞ ꯍꯣꯜꯈꯣꯃꯥꯡꯅ MP ꯀꯥꯈꯤꯕꯗꯣ ꯈꯕꯔ ꯑꯃꯗꯁꯨ ꯌꯥꯎꯈꯤꯕꯅꯤ꯫ ꯑꯩꯁꯦ ꯔꯤꯐ꯭ꯌꯨꯖꯤ ꯃꯌꯥꯝ, ꯃꯄꯥꯟꯗꯒꯤ ꯆꯪꯉꯛꯄ ꯀꯨꯀꯤ ꯃꯌꯥꯝꯅ ꯇꯧꯗꯅ ꯑꯩ ꯀꯥꯕꯅꯤ ꯍꯥꯏꯗꯅ ꯐꯥꯎꯕ ꯍꯥꯏꯈ꯭ꯔꯦꯕ꯫ ꯑꯗꯨ ꯑꯦꯛꯁ ꯆꯤꯐ ꯃꯤꯅꯤꯁꯇꯔ ꯕꯤꯔꯦꯟꯅ ꯚꯣꯠ ꯅꯣꯡꯃ ꯍꯥꯏꯈꯤꯕꯗꯣ, ꯑꯗꯨ ꯃꯥꯅ ꯍꯥꯏꯈꯤꯕꯗꯨꯁꯨ ꯊꯦꯡꯅꯩ, ꯈꯕꯔꯗ ꯌꯥꯎꯈꯤꯑꯕ, ꯃꯃꯥꯡꯒꯤ ꯑꯔꯤꯕ ꯈꯕꯔꯗ꯫ ꯑꯗꯨ ꯁꯤꯒꯨꯝꯕ ꯃꯌꯥꯝ ꯑꯃ ꯇꯧꯕꯁꯤꯗ ꯑꯥꯏꯟ ꯀꯥꯏꯅ ꯆꯪꯉꯛꯄ ꯏꯂꯤꯒꯦꯜ ꯏꯃꯤꯒ꯭ꯔꯦꯟꯠꯁꯤꯡꯁꯦ, ꯃꯁꯤ ꯂꯧꯊꯣꯛꯅꯕꯒꯤꯗꯃꯛꯇ ꯍꯧꯖꯤꯛ ꯑꯅꯧꯕꯗ Immigrants and Foreigner Act 2025 ꯍꯥꯏꯗꯅ ꯑꯃ ꯂꯩꯔꯦ꯫ ꯁꯦꯞꯇꯦꯝꯕꯔ 1 ꯍꯧꯈꯤꯕ 25ꯇꯒꯤ ꯆꯠꯅꯔꯛꯄꯅꯤ꯫ ꯑꯗꯨꯒꯤ ꯃꯈꯥꯗ ꯃꯅꯤꯄꯨꯔꯗ ꯑꯗꯨꯒꯤ ꯁꯦꯛꯁꯟ 28ꯇ ꯃꯁꯤ MP ꯕꯤꯃꯣꯜꯅ ꯃꯤꯅꯤꯁꯇꯔ ꯑꯣꯐ ꯍꯣꯝ ꯑꯦꯐꯤꯌꯔꯁꯇ ꯀ꯭ꯋꯦꯁꯆꯟ ꯇꯧꯕꯗ ꯔꯤꯇꯟ ꯑꯟꯁꯥꯔ ꯑꯣꯏꯅ ꯄꯤꯔꯛꯄꯅꯤꯀꯣ, ꯃꯤꯅꯤꯁꯇꯔ ꯑꯣꯐ ꯁ꯭ꯇꯦꯠ ꯍꯣꯝꯒꯤ, ꯑꯗꯨꯅ MPꯗ ꯄꯤꯔꯛꯄꯅꯤ꯫ ꯁꯦꯛꯁꯟ 28ꯒꯤ ꯃꯈꯥꯗ ꯅꯣꯏ ꯁ꯭ꯇꯦꯠ ꯒꯣꯔꯃꯦꯟꯗ ꯃꯁꯤ ꯗꯦꯂꯤꯒꯦꯁꯟ ꯑꯣꯐ ꯄꯥꯋꯔꯁꯤ ꯇꯧꯈ꯭ꯔꯕꯅꯤ, ꯑꯗꯨꯅ ꯅꯣꯏꯅ ꯈꯟꯗꯣꯛꯆꯕ ꯌꯥꯏ ꯍꯥꯏꯕꯗꯒꯤ ꯑꯃꯨꯛ ꯐꯣꯔꯃꯔ ꯆꯤꯐ ꯃꯤꯅꯤꯁꯇꯔ ꯕꯤꯔꯦꯟꯅ ꯑꯃꯨꯛ ꯈꯨꯝꯃꯛꯇꯅ, ꯑꯗꯨꯒꯨꯝꯕ ꯀꯩꯅꯣꯁꯦ, ꯐꯣꯔꯦꯅꯔ ꯇ꯭ꯔꯥꯏꯕ꯭ꯌꯨꯅꯦꯜꯗꯨꯗꯤ ꯀꯣꯟꯅ ꯇꯧꯒꯗꯕꯅꯤ, ꯍꯧꯖꯤꯛ ꯍꯧꯖꯤꯛꯃꯛ ꯇꯧꯅꯕ ꯑꯩꯈꯣꯏꯒꯤ SPꯁꯤꯡꯗ ꯁꯛꯇꯤ ꯄꯤ, ꯗꯤꯁꯇ꯭ꯔꯤꯛ ꯈꯔꯒꯤ꯫ ꯑꯗꯨꯅ ꯃꯈꯣꯏꯁꯤ ꯐꯣꯔꯦꯅꯔꯒꯤ ꯆꯪꯉꯛꯄ ꯑꯗꯨꯒꯤ ꯀꯔꯤ ꯔꯦꯖꯤꯁꯇ꯭ꯔꯦꯁꯟ ꯑꯣꯐꯤꯁꯥꯔ ꯍꯥꯏꯕ꯭ꯔꯥ ꯀꯩꯅꯣꯝꯃ ꯊꯣꯜꯂꯤꯌꯦ꯫ ꯑꯗꯨ ꯇꯧꯔꯒ ꯇꯧꯒꯗꯕꯅꯤ ꯈꯣꯠꯀꯗꯕꯅꯦꯅ ꯃꯦꯀꯥꯅꯤꯖꯝ ꯑꯃꯗꯤ ꯂꯩꯔꯦꯕ꯫ ꯑꯗꯨꯒ ꯑꯗꯨꯒꯨꯝꯕ ꯃꯌꯥꯝꯁꯤ ꯈꯟꯗꯣꯛꯑꯒ, ꯃꯤꯇꯣꯞ ꯈꯟꯗꯣꯛꯄ ꯍꯥꯏꯕꯗꯣ, ꯃꯗꯨ ꯇꯧꯔꯀꯥꯟꯗ ꯑꯩꯈꯣꯏꯒꯤ NRCꯕꯨ ꯇꯧꯕ, ꯑꯗꯒꯤ ꯁꯦꯟꯁꯁ ꯇꯧꯕ ꯍꯥꯏꯕꯗꯣ, ꯁꯦꯟꯁꯁ ꯍꯥꯏꯔꯤꯁꯦ ꯑꯔꯩꯕ ꯃꯤꯁꯤꯡꯗꯨ ꯊꯤꯕ ꯍꯥꯏꯕꯅꯦꯕ꯫ ꯑꯔꯩꯕ ꯃꯤꯁꯤꯡꯒꯤ ꯃꯁꯤꯡ ꯊꯤꯕ ꯍꯥꯏꯕꯗꯨꯗ ꯑꯩꯒꯤ ꯏꯃꯨꯡꯗ ꯂꯩꯖꯔꯤꯕꯁꯤ ꯀꯌꯥꯅꯣ, ꯀꯅꯥꯅꯣ, ꯀꯔꯤꯅꯣ, ꯑꯇꯣꯞꯄ ꯌꯥꯎꯗꯅ ꯍꯥꯏꯕꯁꯤ ꯑꯣꯏꯔꯒꯗꯤ NRC ꯑꯗꯨꯒ ꯏꯂꯤꯒꯦꯜ ꯏꯃꯤꯒ꯭ꯔꯦꯟꯠꯁꯤ ꯂꯧꯊꯣꯛꯄ ꯇꯥꯏꯌꯦꯕ꯫ ꯏꯚꯟ NRC ꯐꯥꯎꯕ ꯑꯃꯨꯛ ꯌꯦꯠꯅꯔꯤꯕꯅꯤ꯫ NRCꯁꯨ ꯍꯥꯟꯅꯗꯒꯤ ꯊꯥ 6ꯀꯤ ꯃꯃꯥꯡꯗꯒꯤ ꯂꯩꯔꯛꯑꯕ, 6 ꯑꯃꯁꯨ ꯂꯩꯒꯗꯧꯕ, ꯑꯗꯨ ꯑꯣꯏꯔꯗꯤ ꯃꯗꯨ NRCꯗ ꯌꯥꯎꯕ ꯌꯥꯏ, ꯌꯥꯗꯦ꯫ ꯍꯣꯏ, ꯂꯩꯔꯦ꯫ ꯑꯗꯨꯅ ꯑꯃꯨꯛꯁꯨ MP ꯕꯤꯃꯣꯜꯅꯒ ꯍꯥꯏꯔꯤꯗꯣ NIRC, NRIC, ꯑꯩꯈꯣꯏꯒꯤ National Register of Indian Citizen, NRI ꯑꯃ ꯍꯥꯞꯄ ꯑꯃꯨꯛ ꯌꯥꯎꯔꯛꯏꯅꯦꯕ꯫ ꯌꯦꯁ, ꯌꯥꯝ ꯅꯨꯡꯉꯥꯏꯖꯩ ꯄꯥꯕꯨꯡ꯫ ꯑꯗꯨꯒꯤ ꯄꯣꯠ ꯑꯗꯣ ꯇꯦꯟꯁꯤꯜꯂꯒꯦ꯫ ꯑꯗꯨꯒꯤ ꯄꯣꯠ ꯑꯗꯨ ꯇꯧꯔꯒ ꯇꯧꯒꯗꯕꯅꯦꯅ ꯍꯥꯏꯕꯗ ꯑꯩꯈꯣꯏꯒꯤ ꯃꯣꯠ ꯑꯣꯏꯅꯗꯤ 1951 ꯇꯧꯕ, ꯑꯗꯨꯗ ꯇꯧꯕ, ꯑꯗꯥ ꯇꯧꯕ, NRC ꯆꯠꯄ ꯍꯥꯏꯕꯁꯦ ꯑꯁꯥꯝꯗ ꯍꯧꯖꯤꯛ ꯐꯥꯎꯕ 19ꯗꯒꯤ ꯆꯠꯄꯗꯨ ꯂꯣꯏꯗ꯭ꯔꯤ꯫ ꯑꯗꯨꯅ NRCꯁꯦ ꯃꯁꯤ ꯆꯠꯇ꯭ꯔꯤꯉꯩꯗ, ꯆꯠꯄ ꯉꯝꯃꯒꯗꯤ ꯐꯔꯦ, ꯃꯁꯤ ꯑꯞꯗꯦꯠ ꯇꯧꯕ ꯉꯝꯗ꯭ꯔꯤꯉꯩꯗ ꯑꯩꯈꯣꯏꯒꯤ ꯏꯜꯂꯤꯒꯦꯜ ꯏꯃꯤꯒ꯭ꯔꯦꯟꯁꯦ, ꯏꯃꯤꯒ꯭ꯔꯦꯟꯗ, ꯐꯣꯔꯦꯅꯔꯗ ꯑꯥꯏꯟꯅ ꯌꯥꯕ ꯂꯩꯀꯣ, ꯄꯥꯁꯄꯣꯔꯠ ꯌꯥꯎꯔꯒ ꯂꯩꯕ, ꯚꯤꯁꯥ ꯌꯥꯎꯔꯒ ꯑꯀꯛꯅꯕ ꯃꯇꯝꯒꯤꯗ ꯑꯏꯕ ꯆꯦ ꯌꯥꯎꯔꯒ ꯂꯩꯕꯗꯨꯅ ꯑꯃꯅꯤ꯫ ꯑꯗꯨ ꯅꯠꯇꯕ ꯏꯜꯂꯤꯒꯦꯜ ꯐꯣꯔꯦꯅꯔ ꯍꯥꯏꯕ, ꯏꯜꯂꯤꯒꯦꯜ ꯏꯃꯤꯒ꯭ꯔꯦꯟ ꯍꯥꯏꯕꯁꯦ, ꯃꯁꯦ ꯇꯥꯟꯊꯣꯛꯅꯕꯒꯤ ꯑꯀꯟꯕ ꯊꯕꯛ ꯑꯃ ꯁꯔꯀꯥꯔꯅ ꯂꯧꯈꯠꯄ ꯆꯨꯝꯃꯤ꯫ ꯑꯗꯨ ꯇꯧꯔꯀꯥꯟꯗ ꯌꯥꯝ ꯅꯨꯡꯉꯥꯏꯖꯩ꯫ ꯁꯦꯟꯁꯁꯇꯣ ꯊꯤꯐꯝ ꯊꯣꯛꯏ ꯍꯥꯏꯗꯅ ꯁꯨꯃꯥꯏꯅ ꯊꯝꯖꯒꯦ꯫ ꯌꯥꯝ ꯅꯨꯡꯉꯥꯏꯖꯩ ꯄꯥꯕꯨꯡ꯫ ꯍꯧꯖꯤꯛ